ꯄ꯭ꯔꯥꯊꯅꯥꯁꯤ ꯀꯔꯤꯒꯤꯗꯃꯛꯇꯅꯣ? ꯈꯔ ꯑꯃꯅ ꯌꯥꯝꯅ ꯊꯨꯕ ꯃꯥꯟꯕ, ꯈꯔ ꯑꯃ ꯌꯥꯝ ꯇꯞꯄ ꯌꯥꯕ꯫ ꯄ꯭ꯔꯥꯊꯅꯥ ꯄꯣꯏꯟꯁꯦ ꯑꯇꯣꯞꯄ, ꯀꯩ ꯍꯥꯏꯅꯤ, ꯉꯥꯡꯕ ꯌꯥꯕꯁꯤ ꯌꯥꯝ ꯂꯩ꯫ ꯑꯗꯣ ꯑꯩꯅ ꯉꯁꯥꯏꯒꯤ ꯃꯔꯨꯑꯣꯏꯅ ꯈꯟꯒꯠꯂꯒ ꯑꯩꯅ ꯈꯔ ꯉꯥꯡꯅꯤꯡꯕꯁꯤ ꯀꯩꯅꯣ ꯍꯥꯏꯀꯥꯟꯗ, ꯁꯤꯒꯤ ꯄꯣꯠꯁꯤꯁꯨ ꯃꯤ ꯃꯌꯥꯝꯅ ꯌꯥꯝꯅ ꯍꯪꯅꯤꯡꯕ ꯈꯣꯠꯅꯤꯡꯕ ꯃꯌꯥꯝ ꯂꯩꯕ, ꯈꯨꯗꯛꯇꯁꯨ ꯐꯪꯕ ꯌꯥꯎꯋꯤ, ꯑꯗꯒꯤ ꯌꯥꯝ ꯀꯨꯏꯅ ꯆꯪꯕꯁꯨ ꯌꯥꯎꯋꯤ꯫ ꯃꯁꯤꯕꯨ ꯀꯃꯥꯏꯅ ꯇꯧꯔꯤꯖꯥꯠꯅꯣ? ꯏꯁꯣꯔꯒꯤ ꯈꯨꯠꯇ ꯊꯥꯗꯣꯔꯛꯄꯗ ꯈꯔ ꯑꯃ ꯇꯞꯄꯤꯔꯥ, ꯈꯔ ꯑꯃ ꯊꯨꯔꯤꯔꯥ ꯍꯥꯏꯁꯦ ꯃꯤ ꯃꯌꯥꯝꯅ ꯈꯟꯅꯕ ꯂꯩꯕꯀꯣ꯫ ꯑꯗꯨ ꯇꯁꯦꯡꯀꯤꯗꯤ ꯑꯗꯨ ꯅꯠꯇꯦ ꯍꯥꯏꯕꯅꯤꯗ ꯑꯩꯅ ꯍꯥꯏꯖꯅꯤꯡꯉꯤꯗꯤ꯫ ꯑꯗ ꯏꯁꯣꯔꯒꯤꯗꯤ ꯀꯩꯗꯧ, ꯑꯩ ꯉꯁꯥꯏ ꯍꯥꯏꯖꯈꯤꯗꯣ, ꯒ꯭ꯔꯦꯁꯅ ꯃꯨꯚ ꯇꯧꯔꯒ, ꯃꯤꯅꯨꯡꯁꯤꯅ ꯃꯨꯚ ꯇꯧꯔꯒ ꯃꯥꯅ ꯄꯤꯕ ꯌꯥꯕ ꯀꯣ, ꯃꯥꯅ ꯁꯄ꯭ꯂꯥꯏ ꯍꯥꯏꯗꯤ ꯂꯣꯏ ꯇꯧꯈꯤꯕ ꯇꯥꯔꯒꯗꯤ ꯈꯨꯗꯛꯇ ꯂꯣꯏ ꯊꯥꯗꯣꯛꯄ ꯉꯥꯛꯇꯅꯦꯕ꯫ ꯑꯗꯨꯒꯤ ꯄꯣꯠꯇꯨ ꯃꯈꯣꯏ ꯎꯃꯤꯟꯅꯁꯦꯕ꯫ ꯑꯗꯨꯅ ꯁꯤꯒꯤ ꯄꯣꯠ, ꯁꯤꯒꯤ ꯃꯇꯥꯡꯁꯤꯗ ꯑꯩꯅ ꯏꯁꯣꯔꯅ ꯀꯔꯤꯒꯨꯝꯕ ꯀꯥꯟꯗꯁꯨ ꯌꯥꯝꯅ ꯊꯨꯅ ꯊꯥꯗꯣꯔꯛꯄ, ꯑꯩꯈꯣꯏ ꯄꯨꯟꯁꯤꯗ ꯌꯧꯔꯛꯄ, ꯀꯔꯤꯒꯨꯝꯕ ꯀꯥꯟꯗ ꯃꯇꯝ ꯂꯧꯕꯒꯤ ꯃꯇꯥꯡꯁꯦ, ꯁꯤꯁꯦ ꯑꯩꯈꯣꯏꯒꯤ ꯄꯨꯟꯁꯤ ꯈꯛꯇ ꯅꯠꯇꯕꯤꯗꯅ ꯁꯤ ꯕꯥꯏꯕꯜꯗ ꯍꯥꯟꯅ ꯂꯣꯏ ꯔꯦꯀꯣꯔꯠ ꯇꯧꯔ ꯂꯩꯕ ꯄꯣꯠ ꯉꯥꯛꯇꯅꯦꯕ꯫ ꯑꯗꯨꯅ ꯗꯦꯅꯤꯌꯦꯜ ꯀꯧꯕ ꯃꯥꯏꯆꯧ ꯑꯃ ꯂꯩ, ꯃꯥꯅ ꯄ꯭ꯔꯥꯊꯅꯥ ꯇꯧꯕ ꯑꯅꯤꯈꯛ ꯌꯥꯎꯋꯤ꯫ ꯗꯦꯅꯤꯌꯦꯜ ꯆꯦꯞꯇꯔ ꯅꯝꯕꯔ 9ꯗ ꯑꯃꯒ 10ꯗ ꯑꯃꯒ꯫ 9ꯗ ꯑꯩꯈꯣꯏꯅ ꯎꯕꯁꯤꯒ 10ꯗ ꯎꯕꯁꯤꯒ ꯄꯤꯛꯆꯔ ꯑꯅꯤꯁꯤ ꯈꯤꯇꯪ ꯈꯦꯠꯅꯩꯌꯦꯕ꯫ 9ꯁꯤꯅ ꯈꯤꯇꯪ ꯊꯨꯅ ꯊꯥꯗꯣꯔꯛꯄ ꯃꯥꯟꯕ, 10ꯁꯤꯅ ꯈꯤꯇꯪ ꯇꯞꯅ ꯊꯥꯗꯣꯔꯛꯄ ꯃꯥꯟꯕ ꯑꯃ ꯎꯔꯦꯕ꯫ ꯇꯁꯦꯡꯒꯤꯗꯤ ꯏꯁꯣꯔꯒꯤ ꯈꯨꯠꯇꯒꯤꯗꯤ ꯊꯨꯅ ꯊꯥꯗꯣꯛꯄ, ꯇꯞꯅ ꯊꯥꯗꯣꯛꯄꯒꯤ ꯄꯣꯠ ꯂꯩꯔꯝꯗꯦ꯫ ꯈꯨꯗꯛꯇ ꯔꯥꯏꯠ ꯑꯋꯦ ꯂꯣꯏ ꯈꯨꯝꯃꯝꯕꯒꯤ ꯄꯣꯠꯁꯦ꯫ ꯁꯤꯗꯒꯤ ꯑꯩꯈꯣꯏ ꯄ꯭ꯔꯥꯊꯅꯥꯁꯦ ꯏꯁꯣꯔꯅ ꯑꯩꯈꯣꯏꯗ ꯃꯇꯝ ꯌꯥꯝ ꯊꯤꯟꯊꯍꯟꯅꯤꯡꯕ, ꯌꯥꯝ ꯊꯨꯍꯟꯅꯤꯡꯕ ꯄꯣꯠ, ꯏꯁꯣꯔꯒꯤ ꯄꯣꯠꯇ ꯀꯩꯝꯇ ꯂꯩꯇꯦ꯫ ꯏꯁꯣꯔꯒꯤ ꯃꯥꯏꯀꯩꯗꯗꯤ ꯈꯨꯗꯛ ꯈꯨꯗꯛꯇ ꯊꯨꯅ ꯌꯧꯖꯕ ꯍꯥꯏꯁꯦ ꯂꯣꯏ ꯄꯥꯝꯃꯦꯕ꯫ ꯑꯗꯣ ꯃꯔꯛꯁꯤꯗ ꯉꯁꯥꯏ ꯌꯧꯔꯛꯄ ꯃꯇꯝꯗ ꯁꯩꯇꯥꯟꯅ ꯍꯤꯟꯗꯔ ꯇꯧꯕ, ꯊꯦꯡꯍꯟꯕ, ꯑꯗ ꯑꯩꯈꯣꯏꯅ ꯃꯔꯛꯁꯤꯗ ꯑꯟꯕꯤꯂꯤꯐ ꯂꯩꯕꯗꯒꯤ, ꯊꯥꯖꯕ ꯂꯩꯇꯕꯗꯒꯤ ꯑꯃꯨꯛ ꯊꯤꯟꯊꯍꯟꯕꯁꯦ ꯑꯩꯈꯣꯏ ꯁꯥꯏꯠꯇꯒꯤ ꯂꯣꯏ ꯑꯁꯣꯏꯕ ꯉꯥꯛꯇ ꯑꯣꯏꯔꯝꯃꯦꯕ꯫ ꯏꯁꯣꯔꯒꯤ ꯁꯥꯏꯠꯇꯒꯤꯗꯤ ꯏꯁꯣꯔꯁꯨ ꯀꯔꯤꯒꯨꯝꯕ ꯀꯥꯟꯗ ꯁꯣꯏꯗ ꯃꯤ ꯌꯦꯡꯉꯒ ꯈꯔ ꯃꯉꯣꯟꯗꯗꯤ ꯌꯥꯝ ꯊꯨꯅ ꯉꯔꯥꯡꯗ ꯅꯤꯕꯗꯣ ꯅꯍꯥꯟ ꯐꯪꯉꯦ, ꯀꯩꯅꯣ, ꯅꯍꯥꯟ ꯅꯤꯕꯗꯣ ꯉꯔꯥꯡ ꯐꯪꯉꯦ, ꯈꯨꯗꯣꯝ ꯑꯃꯅꯦ꯫ ꯑꯩꯗꯤ ꯀꯨꯏꯔꯝꯅꯤꯅꯦ ꯑꯗꯣ, ꯊꯥ 2 ꯆꯪ ꯍꯥꯏꯔꯝꯅꯦ, ꯏꯇꯥ ꯇꯥꯗꯦꯅꯦ꯫ ꯏꯁꯣꯔꯁꯦ ꯑꯗꯨꯃꯥꯏꯅ ꯌꯦꯡꯀꯥꯟꯗ ꯄꯨꯔꯥ ꯃꯤꯆꯪ ꯃꯤꯈꯥꯏ ꯅꯥꯏꯕ ꯑꯣꯏꯅ ꯎꯈ꯭ꯔꯦꯕ꯫ ꯑꯗꯨꯅ ꯗꯦꯅꯤꯌꯦꯜ ꯆꯦꯞꯇꯔ ꯅꯝꯕꯔ 9ꯁꯤꯗ ꯀꯃꯥꯏꯅ ꯇꯧꯒꯦ ꯍꯥꯏ ꯀꯥꯟꯗ, ꯁꯤꯒꯤ ꯗꯦꯅꯤꯌꯦꯜ ꯆꯦꯞꯇꯔ ꯅꯝꯕꯔ 9ꯒꯤ ꯋꯥꯔꯤꯁꯦ, ꯖꯦꯔꯦꯃꯥꯌꯥ ꯀꯧꯕ ꯄ꯭ꯔꯣꯐꯦꯠ ꯑꯃ ꯂꯩ ꯃꯥꯒꯤ ꯃꯃꯥꯡꯗꯀꯣ꯫ ꯑꯗꯨꯒꯤ ꯂꯥꯏꯔꯤꯛ ꯑꯃ, ꯖꯦꯔꯦꯃꯥꯌꯥꯁꯤꯗ ꯉꯁꯥꯏꯒꯤ ꯀꯤꯡ ꯑꯣꯐ ꯕꯦꯕꯤꯂꯣꯟ ꯀꯣ, ꯕꯦꯕꯤꯂꯣꯟꯒꯤ ꯅꯤꯡꯊꯧꯁꯤ ꯃꯈꯥꯁꯤꯗ ꯏꯁꯔꯥꯌꯦꯜ ꯃꯆꯥꯁꯤꯡꯁꯦ ꯆꯍꯤ 70 ꯗꯤꯁꯣꯂꯦꯁꯟꯗ, ꯑꯋꯥ ꯑꯅꯥꯗ ꯕꯣꯟꯗꯤ ꯑꯣꯏꯅ ꯂꯩꯒꯅꯤ ꯍꯥꯏꯕꯁꯦ ꯖꯦꯔꯦꯃꯥꯌꯥꯗ ꯐꯣꯡꯗꯣꯛꯑꯝꯃꯦꯕ꯫ ꯖꯦꯔꯦꯃꯥꯌꯥꯗ ꯆꯍꯤ 70 ꯂꯩꯅꯤ ꯍꯥꯏꯔꯝꯕꯗꯒꯤ, ꯀꯤꯡ ꯕꯦꯕꯤꯂꯣꯟꯒꯤ ꯃꯈꯥꯗ ꯆꯍꯤ 70 ꯂꯩꯅꯤ ꯍꯥꯏꯔꯝꯕꯗꯒꯤ ꯏꯁꯔꯥꯌꯦꯜ ꯃꯆꯥꯁꯤꯡꯁꯦ ꯆꯍꯤ 70 ꯍꯦꯟꯗꯣꯔꯛꯑꯦꯕ꯫ ꯀꯩꯅꯣꯅꯦ, ꯆꯍꯤ 70ꯗꯪ ꯍꯥꯏꯔꯝꯃꯒ ꯌꯥꯝ ꯋꯥꯅ ꯕꯣꯟꯗꯤ ꯑꯣꯏꯅ ꯂꯩꯔꯛꯄ, ꯃꯣꯏ ꯃꯤꯈꯥ ꯄꯣꯜꯂ ꯂꯩꯕ ꯍꯥꯏꯁꯦ ꯌꯥꯝ ꯋꯥꯕ ꯄꯣꯠꯅꯦ꯫ ꯅꯣꯡ ꯐꯥꯎ ꯋꯥꯅꯩ ꯈꯪꯕꯗꯀꯣ꯫ ꯆꯍꯤ 70 ꯂꯩꯁꯤꯜꯂꯛꯄꯁꯦ ꯃꯣꯏꯁꯨ ꯋꯥꯅꯤ ꯑꯩꯈꯣꯏ ꯈꯪꯉꯦꯕꯀꯣ꯫ 70 ꯂꯩꯕꯁꯤꯗ 70 ꯍꯦꯟꯖꯜꯂꯛꯄꯁꯤꯗꯅꯦ, ꯀꯔꯤꯅꯣꯅꯦ ꯇꯧꯔꯤꯁꯤꯕꯨ? 70 ꯌꯧꯔꯗꯤ ꯑꯩꯈꯣꯏ ꯅꯤꯡꯈꯥ ꯇꯝꯃꯅꯤ, ꯃꯣꯏ ꯉꯥꯏꯔꯝꯗꯣꯏꯅꯤ ꯈꯨꯠ ꯊꯦꯛꯇꯅꯀꯣ꯫ 69 ꯁꯨꯕꯗꯤ ꯃꯣꯏ ꯍꯧꯔꯝꯃꯦ꯫ 69ꯒꯤ ꯋꯥꯗꯤ ꯃꯃꯥꯡꯗꯤ ꯈꯨꯠ ꯊꯦꯛꯇꯅ ꯍꯧꯔꯝꯃꯅꯦꯕ꯫ ꯃꯤꯈꯥ ꯄꯣꯟꯕꯁꯦ ꯀꯅꯥꯝꯇꯁꯨ ꯄꯥꯝꯗꯕꯅꯤꯅ꯫ ꯆꯍꯤ 70 ꯌꯧꯔ ꯃꯇꯨꯡꯁꯤꯗ ꯑꯃꯨꯛ ꯍꯦꯟꯗꯣꯔꯛꯄ ꯃꯇꯝꯁꯤ ꯀꯔꯤꯅꯣꯅꯦ? ꯆꯍꯤ 70 ꯍꯥꯏꯔꯝꯕꯗꯒꯤ 70 ꯍꯦꯟꯗꯣꯔꯛꯏꯁꯦ ꯀꯃꯥꯏꯅ ꯇꯧꯕꯅꯣ ꯍꯥꯏꯗꯅ ꯌꯥꯝꯅ ꯀꯟꯐ꯭ꯌꯨꯁ ꯆꯠꯄ ꯃꯇꯝ ꯑꯃ ꯑꯣꯏꯕ꯫ ꯑꯗ ꯏꯖꯔꯦꯜ ꯃꯆꯥꯁꯤꯡꯁꯦ ꯆꯍꯤ 70 ꯍꯥꯏꯕꯗꯤ 70 ꯍꯦꯟꯗꯣꯔꯦ ꯍꯥꯏꯕ ꯃꯇꯝꯁꯤꯗ, ꯖꯦꯔꯦꯃꯤꯌꯥꯒꯤ ꯄ꯭ꯔꯣꯐꯦꯠꯁꯤꯗ ꯐꯣꯡꯗꯣꯛꯄ ꯆꯍꯤ 70ꯁꯦ ꯀꯔꯝꯕ ꯃꯈꯜꯒꯤ ꯆꯍꯤ 70ꯅꯣ, 70 ꯌꯔꯁꯅꯣꯅ ꯌꯦꯡꯉꯛꯄ ꯃꯇꯝ ꯑꯃ ꯌꯥꯎꯋꯦꯕ꯫ ꯑꯗꯨ ꯀꯅꯥꯒꯤ ꯃꯇꯝꯗ ꯂꯥꯛꯀꯦ ꯍꯥꯏ ꯀꯥꯟꯗ, ꯑꯩꯈꯣꯏꯒꯤ ꯗꯦꯅꯤꯌꯦꯜ ꯄ꯭ꯔꯣꯐꯦꯠꯁꯤꯅ, "ꯄ꯭ꯔꯚꯨ, ꯁꯤꯒꯤ 70ꯁꯦ ꯌꯦꯡꯉꯣ, ꯃꯥꯏꯆꯧ ꯑꯣꯏꯔꯤꯅꯤ, ꯏꯁꯣꯔꯒꯤ ꯋꯥ ꯉꯥꯡꯕ ꯇꯥꯕꯁꯦ ꯃꯈꯣꯏ ꯌꯥꯝ ꯇꯥꯔꯤꯅꯤ ꯀꯣ꯫" ꯑꯗꯨ ꯃꯈꯣꯏ ꯐꯥꯎꯕꯗ ꯀꯟꯐ꯭ꯌꯨꯁ ꯆꯠꯄ ꯃꯇꯝꯗ ꯗꯦꯅꯤꯌꯦꯜꯅ ꯁꯤꯒꯤ ꯆꯍꯤ 70 ꯍꯥꯏꯁꯦ ꯖꯦꯔꯦꯃꯤꯌꯥꯗ, ꯆꯍꯤ 70ꯗꯤ ꯍꯦꯟꯖꯜꯂꯕꯅꯦ, ꯀꯔꯝꯕ ꯃꯈꯜꯒꯤ 70ꯅꯣꯁꯦ ꯃꯥꯁꯦ ꯈꯪꯉꯛꯇꯕꯗꯒꯤ ꯑꯥꯏꯖꯌꯥ ꯐꯥꯎꯕꯗ ꯄ꯭ꯔꯥꯔꯊꯅꯥ ꯇꯧꯈꯤꯕ ꯑꯃ ꯌꯥꯎꯋꯦꯕ ꯏꯁꯣꯔꯗ꯫ ꯁꯤ 70ꯁꯦ ꯀꯃꯥꯏꯅ ꯇꯧꯕꯅꯣ ꯑꯝꯇ ꯐꯣꯡꯗꯣꯛꯄꯤꯌꯣ꯫ 70ꯗꯤ ꯍꯦꯟꯖꯜꯂꯛꯈ꯭ꯔꯦ꯫ ꯑꯗ ꯏꯁꯣꯔꯅ ꯐꯣꯡꯗꯣꯛꯈꯤꯕ ꯑꯃ ꯌꯥꯎꯋꯦꯕ꯫ ꯑꯗꯨꯒꯤ ꯋꯥꯔꯤꯗꯣ ꯉꯥꯛꯇꯪ ꯄꯥꯁꯦꯕꯀꯣ꯫ ꯍꯥꯏꯔꯤꯕ ꯋꯥꯁꯦ ꯑꯩꯀꯣ, ꯑꯩ ꯖꯦꯔꯦꯃꯤꯌꯥꯒꯤꯗ ꯖꯁ ꯀꯣꯠ ꯑꯝꯇꯪ ꯇꯧꯔꯝꯒꯦ꯫ ꯖꯦꯔꯦꯃꯤꯌꯥ ꯆꯦꯞꯇꯔ ꯅꯝꯕꯔ 25ꯀꯤ 11ꯗ ꯌꯥꯎꯋꯦ꯫ ꯌꯦꯡꯀꯣ꯫ So, "And this whole land shall be a desolation and an astonishment, and this nation shall serve the king of Babylon 70 years." ꯁꯤ ꯌꯥꯎꯕꯅꯦ꯫ ꯖꯦꯔꯦꯃꯤꯌꯥ 25ꯀꯤ 11ꯁꯤꯗꯀꯣ, ꯆꯍꯤ 70ꯁꯦ ꯃꯣꯏ ꯑꯗꯨꯒꯤ ꯅꯤꯡꯊꯧꯒꯤꯗꯨ ꯁꯦꯕꯥ ꯇꯧꯔꯒ ꯂꯩꯒꯅꯤ ꯈꯣꯠꯀꯅꯤ, ꯃꯣꯏꯒꯤ ꯃꯤꯈꯥ ꯄꯣꯜꯂꯒ ꯌꯥꯝ ꯋꯥꯅ ꯂꯩꯕ ꯄꯣꯠꯁꯦ ꯑꯣꯏꯒꯅꯤ ꯍꯥꯏꯁꯦ ꯖꯦꯔꯦꯃꯤꯌꯥ ꯁꯤꯒꯤ 25ꯀꯤ 11ꯗ ꯐꯣꯡꯗꯣꯛꯄꯁꯦ ꯑꯩꯈꯣꯏ ꯈꯪꯉꯦ꯫ ꯁꯤ ꯐꯣꯡꯗꯣꯛꯑꯝꯕꯅꯤꯀꯣ꯫ ꯑꯗꯨꯅ 70 ꯍꯥꯏꯕꯅꯤ, 70 ꯃꯇꯨꯡꯗ ꯅꯤꯡꯈꯥ ꯇꯝꯃꯅꯤ ꯂꯩꯖꯩꯅꯦꯕꯀꯣ꯫ ꯑꯁꯤꯒꯤ ꯄꯣꯠꯁꯦ ꯑꯃꯨꯛ ꯀꯩꯗꯧꯒꯦ ꯍꯥꯏ ꯀꯥꯟꯁꯤꯗ ꯑꯩꯈꯣꯏꯅ ꯗꯦꯅꯤꯌꯦꯜꯒꯤ ꯆꯦꯞꯇꯔ ꯅꯝꯕꯔ 9ꯗ ꯄꯥꯃꯤꯟꯅꯔꯁꯦ꯫ ꯑꯩꯈꯣꯏ ꯁꯤꯒꯤ ꯄꯣꯠꯁꯦ ꯑꯃꯨꯛ ꯈꯪꯉꯦꯀꯣ꯫ ꯁꯤꯒꯤ 70 ꯌꯔꯁꯁꯦ ꯀꯃꯥꯏꯅ ꯇꯧꯕꯅꯣ ꯍꯥꯏꯁꯦ ꯃꯈꯣꯏ ꯋꯥꯍꯪ ꯄꯥꯎꯍꯪ ꯌꯥꯝ ꯇꯧꯔꯛꯈ꯭ꯔꯦ, ꯆꯍꯤ 70 ꯍꯦꯟꯗꯣꯔꯛꯑꯕꯅꯤꯅ꯫ ꯑꯗꯨꯅ ꯗꯦꯅꯤꯌꯦꯜꯒꯤ ꯆꯦꯞꯇꯔ ꯅꯝꯕꯔ 9ꯒꯤꯀꯣ, 20ꯗꯩꯅ 23 ꯐꯥꯎꯁꯦ ꯑꯩꯈꯣꯏ ꯄꯥꯃꯤꯟꯅꯁꯦꯕꯀꯣ꯫ ꯁꯤꯗꯩꯁꯤꯗ ꯑꯩꯈꯣꯏ ꯎꯔꯅꯦꯕ꯫ ꯁꯤ ꯈꯛꯇꯪ ꯍꯥꯏꯔꯒ ꯑꯩ ꯌꯥꯝ ꯀꯟꯅ ꯁꯥꯡ ꯂꯧꯔꯣꯏ꯫ ꯁꯤꯗꯪ ꯑꯩꯈꯣꯏ ꯄ꯭ꯔꯥꯔꯊꯅꯥꯒꯤ ꯃꯇꯥꯡꯗ ꯑꯇꯣꯞ ꯑꯇꯣꯞꯄ ꯄꯣꯏꯟ ꯑꯩꯈꯣꯏꯒꯤ ꯃꯈꯜ ꯃꯊꯦꯜꯒꯤ ꯃꯍꯥꯎ ꯃꯌꯥꯝ ꯇꯥꯔꯝꯃꯅꯤ, ꯑꯗꯨꯕꯨ ꯁꯤ ꯈꯤꯇꯪ ꯀꯩꯅꯣ ꯇꯧꯒꯗ꯭ꯔꯥ, ꯈꯤꯇꯪ ꯀ꯭ꯂꯦꯔꯤꯐꯥꯏ ꯇꯧꯕ ꯌꯥꯒꯗ꯭ꯔꯥ, ꯃꯤꯒꯤ ꯊꯃꯣꯏꯅꯨꯡꯗ ꯈꯪꯅꯤꯡꯕ ꯈꯔꯗꯤ ꯁꯤꯁꯤꯅ ꯀꯩꯅꯣ ꯀꯣꯛꯀꯗ꯭ꯔꯥ ꯍꯥꯏꯗꯅ ꯑꯩ ꯈꯤꯇꯪ ꯑꯩ ꯊꯃꯣꯏꯗ ꯐꯥꯎꯕꯁꯤꯡꯗꯨ, ꯑꯩ ꯄ꯭ꯔꯦꯌꯔꯒꯤ ꯑꯩꯒꯤ ꯅꯣꯠꯁꯦ ꯌꯥꯝ ꯁꯥꯡꯉꯦ, ꯑꯗꯣ ꯑꯩꯅ ꯈꯟꯒꯠꯂꯒ ꯁꯤꯉꯩꯗ ꯑꯩ ꯉꯥꯡꯒꯦ ꯈꯟꯖꯕꯁꯤꯡ ꯑꯗꯨꯅꯤ꯫ ꯁꯤ ꯄꯣꯠꯁꯤ ꯏꯁꯣꯔꯅꯁꯨ ꯃꯌꯥꯝꯗ ꯍꯦꯟꯅ, ꯁꯤꯁꯤꯅ ꯃꯔꯝ ꯑꯣꯏꯗꯨꯅ ꯍꯥꯟꯅ ꯆꯃꯝꯅꯕ ꯂꯩꯕ ꯃꯌꯥꯝꯁꯨ ꯏꯁꯣꯔꯅ ꯀꯣꯛꯍꯟꯕꯤꯕ ꯑꯣꯏꯁꯅꯨ꯫ ꯑꯗ 9ꯒꯤ 20ꯁꯤꯗ ꯀꯃꯥꯏꯅ ꯍꯥꯏꯒꯦ ꯀꯥꯏꯅꯀꯣ, ꯗꯦꯅꯤꯌꯦꯜ ꯍꯥꯏꯔꯤꯅꯦ, "Now while I was speaking prayer and confession my sin," ꯀꯣ, "and the sin of my people Israel, and presenting supplication before the Lord my God for the holy mountain of God, holy mountain of my God," ꯀꯣ꯫ ꯑꯩꯒꯤ ꯏꯁꯣꯔꯗꯨꯅ ꯃꯥꯅ ꯍꯥꯏꯖꯔꯝꯃꯦ ꯍꯥꯏ, ꯃꯤꯁꯤꯡꯒꯤꯗꯃꯛꯇ ꯄꯥꯞ ꯍꯥꯏꯗꯣꯛꯇꯅ, ꯃꯥ ꯃꯁꯥꯒꯤ ꯄꯥꯞ ꯍꯥꯏꯗꯣꯛꯇꯅ, ꯃꯣꯏꯅ ꯄꯥꯞ ꯍꯥꯏꯗꯣꯛꯅꯕꯤꯅꯤ ꯁꯨꯝ ꯀꯥꯟ ꯃꯇꯝꯁꯦꯀꯣ꯫ ꯑꯗꯨꯅ ꯁꯤ ꯇꯧꯔꯤꯉꯩ ꯃꯇꯝꯁꯤꯗꯀꯣ, ꯌꯦꯁ, 21ꯗꯀꯣ, "While I was speaking in," ꯀꯣ, prayer, ꯄ꯭ꯔꯥꯊꯅꯥ ꯌꯥꯝ ꯀꯟꯅ ꯍꯥꯏꯒꯁꯤꯗ, "the man Gabriel," angel ꯒꯦꯕ꯭ꯔꯤꯌꯦꯜꯁꯦ, "whom I had seen in the vision." Gabriel ꯍꯥꯏꯕ ꯑꯦꯟꯖꯦꯜꯁꯤ ꯀꯩꯅꯣꯒꯤ ꯗꯦꯅꯤꯌꯦꯜꯅ ꯄ꯭ꯔꯥꯊꯅꯥ ꯌꯥꯝ ꯀꯟꯅ ꯇꯧꯔꯤꯉꯩꯀꯣ, ꯄꯥꯞ ꯍꯥꯏꯗꯣꯛꯏꯉꯩ, ꯂꯩꯕꯥꯛꯁꯤꯒꯤ ꯃꯥꯒꯤ ꯄꯥꯞ ꯍꯥꯏꯗꯣꯛꯏꯉꯩ ꯃꯇꯝꯁꯤꯗ ꯀꯩꯗꯧꯕ? ꯗꯦꯅꯤꯌꯦꯜꯒꯤ ꯚꯤꯖꯟꯁꯤꯗ ꯀꯩꯗꯧꯕ? ꯒꯦꯕ꯭ꯔꯤꯌꯦꯜ ꯂꯥꯛꯄꯁꯦ ꯎꯏꯅ ꯍꯥꯏ ꯃꯃꯤꯠꯁꯤꯗ꯫ ꯄ꯭ꯔꯥꯊꯅꯥ ꯇꯧꯔꯤꯉꯩ ꯃꯇꯝꯁꯤꯗ ꯒꯦꯕ꯭ꯔꯤꯌꯦꯜ ꯂꯥꯛꯄꯁꯦ ꯀꯩꯅꯣꯅ ꯎꯈ꯭ꯔꯦ, ꯑꯥꯏꯖꯌꯥꯁꯤꯅ꯫ "Whom I had seen in the vision at the beginning, being caused to fly swiftly." ꯌꯦꯡꯉꯣ, ꯍꯦꯛ ꯄ꯭ꯔꯥꯊꯅꯥ ꯇꯧꯗꯅ ꯍꯥꯏꯖꯕ ꯃꯤꯀꯨꯞ ꯑꯗꯨꯗ ꯒꯦꯕ꯭ꯔꯤꯌꯦꯜ ꯍꯥꯏꯕ ꯑꯦꯟꯖꯦꯜꯁꯦ ꯍꯦꯛꯇ ꯄꯥꯏꯕ ꯃꯈꯩ, ꯗꯦꯅꯤꯌꯦꯜꯅ ꯉꯁꯥꯏ ꯄ꯭ꯔꯥꯊꯅꯥ ꯇꯧꯗꯅ ꯃꯥꯅ ꯀꯩꯅꯣꯝꯃ ꯍꯪꯖꯔꯤꯁꯦ ꯄꯥꯎꯈꯨꯝ ꯍꯦꯛꯇ ꯄꯤꯔꯨꯒꯦꯅ ꯈꯨꯗꯛꯇ ꯔꯥꯏꯠ ꯑꯋꯦ ꯀꯣ, ꯇꯧꯔꯤꯉꯩꯃꯛꯇꯨꯗ ꯍꯥꯏꯕꯅꯤꯀꯣ, "While I was speaking in prayer" ꯁꯦ ꯇꯧꯔꯤꯉꯩ ꯃꯔꯛ ꯑꯗꯨꯗ ꯈꯨꯗꯛꯇ ꯌꯥꯝ ꯊꯨꯅ ꯄꯥꯏꯔꯛꯈ꯭ꯔꯦꯕ, ꯄꯥꯎꯈꯨꯝ ꯄꯤꯅꯕꯒꯤꯗꯃꯛꯇꯅꯤꯀꯣ ꯁ꯭ꯋꯔꯒꯗꯨꯠꯁꯦ꯫ "ꯑꯣ ꯗꯦꯅꯤꯌꯦꯜ, ꯅꯪꯅ ꯍꯥꯏꯕꯗꯣ ꯁꯤ ꯂꯩꯔꯦ, ꯅꯪꯅ ꯍꯥꯏꯕ ꯑꯥꯔꯊꯗꯣ, ꯅꯪ ꯈꯪꯗ ꯂꯩꯕꯗꯣ ꯑꯩ ꯁꯤ ꯍꯥꯏꯕꯤꯔꯒꯦ" ꯍꯥꯏꯅ ꯁꯨꯃꯥꯏꯅ ꯂꯥꯛꯈ꯭ꯔꯦꯕ꯫ ꯌꯥꯝ ꯊꯨꯅ ꯍꯥꯏꯅꯤꯡꯉꯩꯗ ꯑꯃꯅꯒ ꯃꯤꯅꯤꯠ 2, 3 ꯁꯤ ꯃꯅꯨꯡꯗ ꯐꯠ ꯂꯥꯎꯅ ꯒꯦꯕ꯭ꯔꯤꯌꯦꯜꯁꯦ ꯂꯥꯛꯈ꯭ꯔꯦꯕ ꯀꯣ꯫ "About the time of the evening offering" ꯀꯣ, "and he informed me," ꯑꯗꯨꯒ ꯃꯍꯥꯛꯅ ꯍꯥꯏꯔꯛꯑꯦ, "and talked with me and said, 'O Daniel, I have now come forth to give you skill to understand.'" ꯍꯧꯖꯤꯛꯇꯤꯅꯦ, ꯅꯣꯏꯅ ꯉꯁꯥꯏꯒꯤ ꯆꯃꯝꯅꯗ ꯂꯩꯕ ꯆꯍꯤꯒꯤ ꯖꯒꯥꯁꯦ, ꯁꯤꯁꯦ ꯑꯩ ꯚꯥꯞ ꯇꯥꯅꯕꯒꯤꯗꯃꯛꯇꯅꯦ, ꯅꯪꯉꯣꯟꯗ ꯒ꯭ꯌꯥꯟꯗꯣ ꯄꯤꯔꯒꯦ ꯍꯥꯏꯅ ꯑꯩ ꯂꯥꯛꯑꯕꯅꯦ ꯍꯥꯏꯗꯅ ꯒꯦꯕ꯭ꯔꯤꯌꯦꯜꯁꯦ ꯂꯥꯛꯈꯤꯕ, ꯌꯥꯝ ꯊꯨꯅ ꯄꯥꯏꯔꯛꯈꯤꯕ ꯀꯣ, ꯌꯥꯝ ꯊꯨꯅ ꯄꯥꯏꯔꯛꯈ꯭ꯔꯦ꯫ ꯁꯤ ꯈꯨꯊꯨ ꯑꯃꯅꯦ꯫ ꯑꯗꯒꯤ ꯁꯤ 23ꯗ ꯑꯃꯨꯛ ꯀꯩ ꯍꯥꯏꯔꯦ? "At the beginning of your supplication, and command went out, and I have come to tell you, for you are greatly beloved, therefore consider the matter and understand the vision." ꯑꯗꯨꯅ ꯅꯪꯅ ꯎꯔꯤ ꯚꯤꯖꯟꯗꯣ, ꯑꯗꯨꯒꯤ ꯄꯣꯠꯇꯨꯁꯨ ꯑꯩ ꯐꯖꯅ ꯃꯃꯨꯠ ꯇꯥꯅ ꯑꯩ ꯑꯟꯗꯔꯁꯇꯦꯟ ꯇꯧꯍꯟꯅꯕꯒꯤꯗꯃꯛꯇ ꯂꯥꯛꯑꯕꯅꯦ, ꯅꯪꯅ ꯎꯈꯤꯕ ꯄꯣꯠꯇꯣ꯫ ꯍꯥꯏꯗꯅ ꯅꯪꯅ ꯍꯥꯏꯔꯤꯉꯩ, ꯅꯪꯅ ꯁꯄ꯭ꯂꯤꯀꯦꯁꯟ ꯏꯁꯣꯔꯗ ꯅꯪꯅ ꯋꯥꯅꯣꯝꯖꯗꯅ ꯈꯣꯠꯇꯅ ꯍꯦꯛ ꯍꯥꯏꯔꯛꯄ ꯃꯇꯝ ꯑꯗꯨꯗꯒꯤ ꯏꯁꯣꯔꯅ "ꯆꯠꯂꯣ" ꯍꯥꯏꯗꯅ ꯒꯥꯕ꯭ꯔꯤꯌꯦꯜ ꯑꯩꯁꯦ ꯅꯪꯒꯤ ꯒ꯭ꯌꯥꯟ ꯇꯥꯅꯕꯒꯤꯗꯃꯛꯇ, ꯍꯟꯗꯣꯛꯅꯕꯒꯤꯗꯃꯛꯇ ꯑꯩꯁꯦ ꯄꯥꯏꯔꯛꯈ꯭ꯔꯕꯅꯦ ꯍꯥꯏꯕꯁꯦ ꯈꯨꯗꯛꯇ ꯒꯥꯕ꯭ꯔꯤꯌꯦꯜꯁꯤꯅ ꯀꯩꯅꯣꯗ ꯑꯩꯈꯣꯏꯒꯤ ꯗꯦꯅꯤꯌꯦꯜꯗ ꯋꯥꯔꯤ ꯁꯥꯕꯗꯨꯅꯤ꯫ ꯑꯗꯨꯅ ꯃꯈꯥꯗ ꯀꯩ ꯍꯥꯏꯔꯛꯈ꯭ꯔꯦ? "70 weeks are determined for the people and for your holy city, to finish the transgression, to make an end of sin, to make reconciliation for iniquity, to bring in everlasting righteousness, to seal up vision and prophecy, and to anoint the most holy." ꯁꯤ ꯍꯥꯏꯔꯛꯈ꯭ꯔꯦ꯫ ꯆꯍꯤ 70 ꯋꯤꯛꯁꯤꯅ ꯁꯨꯃꯥꯏ ꯁꯨꯃꯥꯏꯅ ꯇꯧꯕꯅꯤ, ꯅꯈꯣꯏꯒꯤ ꯃꯤꯁꯤꯡ ꯑꯗꯨꯒꯤꯗꯃꯛꯇ ꯀꯩꯗꯧꯕ, ꯑꯋꯥ ꯑꯅꯥꯁꯤꯡꯗꯣ ꯂꯣꯏꯁꯤꯟꯅꯕꯒꯤ, ꯄꯥꯞ ꯀꯣꯛꯄꯤꯅꯕꯒꯤ ꯑꯣꯏꯕ ꯆꯍꯤꯁꯤ ꯀꯩꯗꯧꯕ, 70 ꯋꯤꯛꯁꯅꯤ ꯍꯥꯏꯕꯅꯆꯤꯡꯕꯁꯦ ꯃꯊꯪ ꯃꯊꯪ ꯍꯥꯏꯔꯛꯈ꯭ꯔꯦ꯫ 25ꯗꯁꯨ ꯑꯃꯨꯛ ꯀꯩ ꯍꯥꯏꯔꯛꯀꯦ ꯀꯥꯟꯗꯀꯣ, "Know therefore and understand that from the going forth to the command to restore and build Jerusalem until Messiah the Prince," ꯀꯣ, "there shall be 7 weeks and 62 weeks." ꯁꯤꯒꯤ ꯑꯥꯔꯊꯁꯤꯅꯦꯕ ꯍꯜꯂꯛꯏꯁꯦ꯫ ꯁꯤꯁꯦ ꯑꯩ ꯉꯔꯥꯡ ꯅꯍꯥꯟꯁꯨ ꯁꯥꯟꯅꯔꯝꯃꯤꯅꯦ ꯄꯥꯁꯇꯔꯁꯤꯡꯒ꯫ ꯑꯗ ꯕꯥꯏꯕꯜ ꯄꯥꯕꯁꯦ ꯑꯩꯈꯣꯏ ꯏꯁꯣꯔꯒꯤ ꯋꯥꯄꯥꯎ ꯁꯟꯗꯣꯛꯇꯅ ꯇꯥꯛꯇꯅ ꯈꯔ ꯀꯣ, ꯑꯈꯪꯕ ꯑꯩꯈꯣꯏꯅ ꯄꯥꯖꯔꯨꯕ ꯈꯔ ꯍꯥꯏꯔꯨꯕꯁꯦ, ꯑꯩꯈꯣꯏ ꯁꯤꯐꯥꯎꯗ ꯀꯩꯒꯨꯝꯕ ꯀꯥꯟꯗ ꯕꯥꯏꯕꯜ ꯑꯁꯦ ꯃꯤ ꯑꯃꯅ ꯆꯕꯨꯟ ꯑꯣꯏꯅ ꯖꯦꯅꯦꯁꯤꯁꯇꯒꯤ ꯔꯦꯚꯦꯂꯦꯁꯟꯕꯨꯁꯦ ꯂꯣꯏ ꯈꯪꯗꯅ ꯍꯤꯔꯝ ꯈꯨꯗꯤꯡꯃꯛꯇ ꯆꯍꯤ ꯄꯥꯕꯒꯤ ꯑꯣꯏꯔꯣ, ꯑꯃꯅ ꯁꯤ ꯖꯒꯥꯁꯤꯗ ꯅꯩꯅꯕ, ꯃꯐꯝ ꯃꯐꯝ ꯂꯣꯏ ꯅꯩꯅꯕ ꯃꯇꯝꯁꯦ ꯃꯤ ꯑꯃꯅ ꯂꯣꯏ ꯈꯪꯕꯁꯦ ꯀꯩꯁꯨ ꯉꯝꯗꯦꯕ, ꯁꯦꯡꯅ ꯍꯥꯏꯇꯥꯔꯦ꯫ ꯑꯗꯨꯅ ꯕꯥꯏꯕꯜꯒꯤ ꯁ꯭ꯀꯣꯂꯔꯒꯨꯝꯕꯁꯦ ꯌꯥꯝ ꯊꯤꯅ ꯁꯤꯗ ꯗꯔꯀꯥꯔ ꯂꯩꯔꯛꯏꯁꯦ꯫ ꯏꯖꯔꯦꯜꯒꯤ ꯃꯇꯨꯡ ꯏꯟꯅ ꯉꯁꯥꯏꯒꯤ ꯍꯤꯕ꯭ꯔꯨꯗꯗꯤ ꯃꯇꯝ ꯄꯥꯕꯒꯤꯁꯤ, ꯑꯌꯨꯛ ꯅꯨꯃꯤꯗꯥꯡ ꯄꯥꯕꯒꯤ, ꯅꯨꯃꯤꯠ ꯄꯥꯕꯒꯤ ꯃꯇꯝꯁꯦ ꯁꯨꯃꯥꯏ ꯁꯨꯃꯥꯏꯅ ꯇꯧꯕ ꯀꯥꯜꯀꯨꯂꯦꯁꯟ ꯃꯌꯥꯝ ꯑꯃ, ꯁ꯭ꯀꯣꯂꯔꯁ ꯃꯌꯥꯝ ꯑꯃꯀꯣ, ꯕꯥꯏꯕꯜꯒꯤ ꯀꯣ, ꯕꯥꯏꯕꯜꯒꯤ ꯃꯇꯥꯡꯗ ꯅꯩꯅꯕꯁꯦ, ꯃꯈꯣꯏꯒꯤ ꯀꯃꯦꯟꯇꯔꯤ, ꯃꯈꯣꯏꯒꯤꯁꯨ ꯑꯩꯈꯣꯏꯅ ꯃꯈꯣꯏꯗꯒꯤ ꯑꯥꯏꯗꯤꯌꯥ ꯂꯧꯕꯁꯦ ꯁꯤ ꯗꯔꯀꯥꯔ ꯂꯩꯔꯛꯄ ꯍꯥꯏꯇꯥꯔꯦ꯫ ꯑꯗꯨ ꯅꯠꯇ ꯇꯥꯔꯗꯤ ꯑꯩꯈꯣꯏꯅ ꯃꯣꯏꯅ ꯇꯝꯃꯤꯕꯁꯦ ꯑꯃꯨꯛ ꯄꯨꯔꯥ ꯇꯝꯃꯒ ꯈꯪꯅꯕ ꯍꯣꯠꯅꯗꯣꯏꯅꯤ, ꯌꯥꯝ ꯋꯥꯗꯣꯏꯅꯤ, ꯅꯠꯇ꯭ꯔꯥ? ꯑꯗꯨꯅ ꯃꯈꯣꯏꯅ ꯑꯃꯨꯛ ꯖꯒꯥ ꯑꯃꯗ ꯅꯩꯅꯕꯤꯔꯒ ꯁꯤꯗ ꯍꯥꯏꯔꯤꯕ ꯆꯍꯤꯁꯤꯅ ꯁꯨꯃꯥꯏꯅ ꯇꯧꯒꯅꯤ ꯈꯣꯠꯀꯅꯤ ꯀꯥꯏꯁꯦ, ꯋꯥꯔꯤ ꯑꯃꯗ ꯁꯤ ꯑꯩꯈꯣꯏꯗ ꯐꯣꯡꯗꯣꯛꯄꯤꯔꯤꯕ ꯕꯥꯏꯕꯜ ꯑꯐꯕꯗ ꯑꯇꯥꯡꯕꯁꯤꯡꯗꯤ ꯌꯥꯝ ꯏ ꯀꯣ꯫ ꯑꯗꯨꯅ ꯕꯥꯏꯕꯜ ꯑꯐꯕ ꯑꯇꯥꯡꯕꯒ ꯄꯥꯏꯕꯁꯦ ꯌꯥꯝ ꯊꯤ ꯗꯔꯀꯥꯔ ꯂꯩꯁꯦ ꯁꯤꯒꯤꯅꯦꯕ ꯀꯣ꯫ ꯑꯗꯨꯅ ꯀꯃꯥꯏꯅ ꯇꯧꯒꯦ ꯍꯥꯏ ꯀꯥꯟꯁꯤꯗ, ꯁꯤꯗꯗꯤ ꯂꯥꯁꯇꯗꯤ ꯀꯩꯗꯧꯕ ꯍꯥꯏꯔꯛꯈ꯭ꯔꯦ, ꯃꯁꯥꯌꯥ ꯍꯥꯏꯕ ꯀꯣ, ꯖꯤꯁꯨ ꯈ꯭ꯔꯤꯁꯇ ꯂꯥꯛꯇ꯭ꯔꯤ ꯐꯥꯎꯒꯤ ꯃꯇꯝꯁꯤꯗ ꯖꯦꯔꯨꯁꯂꯝꯁꯦ ꯁꯥꯒꯠꯂꯛꯄ, ꯑꯃꯨꯛ ꯍꯧꯒꯠꯂꯛꯄꯁꯦ, ꯁꯤ ꯌꯧꯗ꯭ꯔꯤꯉꯩꯒꯤ ꯃꯅꯨꯡꯁꯤꯗꯀꯣ ꯂꯩꯒꯗꯕ ꯆꯍꯤꯁꯦ 7 ꯋꯤꯛꯁ, 62 ꯋꯤꯛꯁ ꯍꯥꯏꯅ ꯁꯨꯃꯥꯏꯅ ꯑꯥꯔꯊꯁꯦ ꯍꯜꯂꯦꯕ꯫ 7 ꯋꯤꯛꯁ, 62 ꯋꯤꯛꯁꯁꯦ ꯀꯃꯥꯏꯅ ꯑꯣꯏꯒꯦ ꯍꯥꯏꯅ ꯄꯥꯀꯥꯟꯗ, ꯆꯍꯤꯁꯦ ꯀꯃꯥꯏꯅ ꯑꯣꯏꯒꯦ ꯍꯥꯏ ꯀꯥꯟꯁꯤꯗ, ꯑꯄꯨꯟꯕ ꯄꯣꯠꯁꯦ ꯑꯩꯈꯣꯏꯅ ꯉꯁꯥꯏꯒꯤ ꯀꯩꯅꯣꯒꯤ ꯁ꯭ꯄꯤꯔꯤꯠ ꯐꯤꯜ ꯕꯥꯏꯕꯜ ꯍꯥꯏꯅ ꯑꯩꯈꯣꯏꯅ ꯑꯃ ꯄꯥꯏ꯫ ꯑꯗꯨꯒꯤ ꯃꯈꯥꯁꯤꯗ ꯑꯩꯁꯨ ꯉꯥꯎꯔꯦ, ꯁꯤ ꯃꯣꯏ ꯍꯥꯏꯁꯦ ꯀꯔꯤ ꯍꯥꯏꯅꯣ, ꯆꯍꯤꯁꯦ ꯀꯃꯥꯏꯅ ꯑꯣꯏꯕꯖꯥꯠꯅꯣ? ꯆꯍꯤꯁꯦ ꯄꯥꯁꯟꯅꯀꯥꯟꯗ ꯉꯁꯥꯏꯒꯤ 70 ꯌꯔꯁꯇꯨ ꯑꯣꯏꯕ꯭ꯔꯥ ꯅꯠꯇ꯭ꯔꯒ ꯍꯦꯟꯕ꯭ꯔꯥ ꯇꯥꯕ꯭ꯔꯥ ꯁꯤ ꯌꯦꯡꯀꯥꯟꯗ ꯐꯣꯜꯁꯦ ꯃꯤꯇꯥ ꯇꯥꯗꯕ ꯍꯥꯏꯇꯥꯔꯦ꯫ ꯑꯗꯨꯅ ꯁ꯭ꯄꯤꯔꯤꯠ ꯐꯤꯜ ꯕꯥꯏꯕꯜꯒꯤ ꯃꯈꯥꯏ ꯐꯨꯠꯅꯣꯠꯇ ꯌꯦꯡꯀꯥꯟꯗ ꯁꯤꯗ ꯍꯥꯏꯔꯤꯕ 7 ꯋꯤꯛꯁ, 62 ꯋꯤꯛ ꯍꯥꯏꯁꯦ ꯀꯩ ꯑꯣꯏꯔꯝꯒꯦ ꯍꯥꯏ ꯀꯥꯟꯗ ꯆꯍꯤꯁꯦ 490 ꯑꯣꯏ ꯂꯩꯔꯝꯃꯦꯕ꯫ ꯌꯥꯝ ꯊꯤ ꯈꯦꯠꯅꯗ꯭ꯔꯥ? ꯑꯗꯨꯅ ꯆꯍꯤꯁꯦ ꯃꯈꯣꯏꯅ 70 ꯖꯦꯔꯦꯃꯤꯌꯥꯗ ꯍꯥꯏꯔꯝꯕ ꯄꯣꯠꯁꯦ, ꯉꯁꯥꯏꯒꯤ ꯁꯤꯁꯤꯒꯤ ꯆꯍꯤ 70ꯁꯤꯒꯤ ꯔꯦꯚꯦꯂꯦꯁꯟꯁꯦ, ꯁꯤ ꯐꯣꯡꯗꯣꯛꯄꯤꯕꯁꯦ, ꯑꯥꯔꯊꯁꯦ ꯂꯥꯛꯄ ꯃꯇꯝꯗꯗꯤ ꯑꯥꯏꯖꯌꯥꯗꯗꯤ ꯀꯩꯅꯣ 490 ꯑꯣꯏꯔꯛꯈ꯭ꯔꯦ, ꯌꯥꯝ ꯊꯤ ꯈꯦꯠꯅꯈ꯭ꯔꯦꯕ꯫ ꯑꯗꯨꯗꯨꯅ ꯃꯈꯣꯏꯅ ꯆꯍꯤ ꯍꯦꯟꯗꯣꯛꯄ ꯃꯇꯝꯁꯤꯗ ꯀꯃꯥꯏꯅ ꯇꯧꯕꯅꯣ, ꯏꯁꯣꯔꯁꯦ ꯆꯤꯟ ꯊꯤꯔꯕ ꯖꯥꯠꯂ 70 ꯍꯥꯏꯔꯝꯕꯗꯤ ꯍꯥꯏꯁꯦ? ꯏꯁꯣꯔ ꯆꯤꯟ ꯊꯤꯕ ꯋꯥ ꯅꯠꯇꯦꯕ꯫ ꯑꯗꯨꯕꯨ ꯑꯩꯅ ꯁꯤꯗ ꯎꯍꯟꯖꯅꯤꯡꯕꯗꯤꯀꯣ, ꯁꯤꯁꯤꯅ ꯉꯁꯥꯏꯒꯤ ꯆꯍꯤꯗꯣ ꯁꯨꯃꯥꯏꯅ ꯑꯣꯟꯅꯔꯝꯕꯒꯤ, ꯏꯁꯣꯔꯅ ꯑꯥꯔꯊ ꯍꯟꯗꯣꯛꯄꯒꯤ ꯋꯥꯁꯦ ꯁꯨꯃꯥꯏꯅ ꯂꯩ ꯇꯥꯔꯒꯁꯨꯀꯣ, ꯑꯩꯅ ꯍꯥꯏꯖꯅꯤꯡꯉꯤꯗꯤ, ꯏꯁꯣꯔꯁꯦ ꯄ꯭ꯔꯥꯔꯊꯅꯥꯁꯦ ꯍꯦꯛ ꯍꯥꯏꯕ ꯃꯇꯝꯗ ꯏꯁꯣꯔꯅ ꯑꯩꯈꯣꯏꯗ ꯄꯥꯎꯈꯨꯝ ꯄꯤꯕꯁꯦ, ꯒꯦꯕ꯭ꯔꯤꯌꯦꯜꯁꯦ ꯈꯨꯗꯛꯇ ꯏꯁꯣꯔꯅ, "ꯆꯠꯂꯣ, ꯑꯥꯏꯖꯌꯥꯅ ꯇꯧꯔꯤꯁꯦ ꯅꯪ ꯑꯥꯔꯊ ꯍꯟꯗꯣꯛꯎꯔꯣ, ꯃꯥꯅ ꯉꯁꯥꯏ ꯆꯃꯝꯅꯕ ꯂꯩꯁꯦ, ꯃꯣꯏ ꯃꯤꯁꯦ ꯆꯃꯝꯅꯕ ꯂꯩꯁꯦ"꯫ ꯃꯔꯝꯗꯤ ꯑꯥꯏꯖꯌꯥꯗꯨꯗ ꯋꯥꯍꯟꯊꯣꯛꯇꯣ ꯍꯟꯗꯣꯛꯑꯗꯤ ꯈꯪ ꯇꯥꯔꯗꯤ, ꯑꯥꯏꯖꯌꯥꯗꯨꯅ ꯑꯃꯨꯛ ꯃꯤ ꯃꯌꯥꯝꯗꯨꯗ, "ꯑꯣ, ꯏꯁꯣꯔꯅ ꯍꯥꯏꯕ ꯆꯍꯤꯗꯣ ꯁꯤ ꯑꯣꯏꯔꯝꯃꯦꯅ" ꯃꯥꯅ ꯑꯃꯨꯛ ꯂꯥꯎꯊꯣꯔꯛꯀꯗꯣꯏꯅꯦ꯫ ꯏꯁꯣꯔꯗꯤ ꯃꯣꯏ ꯇꯥꯔꯤꯅꯦ꯫ ꯑꯗꯨꯅ ꯑꯥꯏꯖꯌꯥꯁꯤꯗ ꯐꯣꯡꯗꯣꯛꯅꯕꯒꯤꯗꯃꯛꯇ ꯃꯇꯝꯁꯦ ꯑꯥꯏꯖꯌꯥꯅ ꯄ꯭ꯔꯥꯔꯊꯅꯥ ꯍꯦꯛ ꯇꯧꯕ ꯈꯨꯗꯛꯇ ꯂꯥꯛꯈꯤꯕꯁꯦ ꯑꯩꯈꯣꯏ ꯎꯏꯌꯦꯕ ꯀꯣ, ꯏꯁꯣꯔꯒꯤ ꯁꯥꯏꯠꯇꯒꯤ꯫ ꯁꯤꯁꯤꯃ ꯂꯩꯔꯦ꯫ ꯁꯤꯁꯤꯗ ꯑꯩꯈꯣꯏꯅ ꯏꯁꯣꯔꯅ ꯄꯤꯕ ꯃꯇꯝꯗ ꯌꯥꯝꯅ ꯊꯨꯕꯒꯤ ꯄꯣꯠꯁꯦ ꯁꯤ ꯑꯩꯈꯣꯏꯅ ꯎꯏꯌꯦꯕꯀꯣ꯫ ꯑꯗꯨꯒ ꯍꯧꯖꯤꯛ ꯑꯥꯏꯖꯌꯥꯒꯤ ꯆꯥꯞꯇꯔ ꯅꯝꯕꯔ, ꯑꯥꯏꯖꯌꯥ, ꯀꯩꯅꯣ ꯇꯧ, ꯗꯦꯅꯤꯌꯦꯜꯒꯤ, ꯁꯣꯔꯤ, ꯗꯦꯅꯤꯌꯦꯜꯒꯤ ꯆꯥꯞꯇꯔ ꯅꯝꯕꯔ ꯍꯟꯗꯛ ꯃꯨꯟꯅꯅꯦ, 10ꯗ ꯑꯃꯈꯛꯇꯪꯒ ꯌꯦꯡꯃꯤꯟꯅꯁꯦꯕ꯫ ꯑꯩꯈꯣꯏꯅ ꯁꯤꯗ ꯎꯕꯅ ꯑꯍꯥꯟꯕꯗ 9ꯗ ꯀꯩꯗꯧꯕ, ꯏꯁꯣꯔꯁꯦ ꯌꯥꯝ ꯊꯨꯅ ꯄꯥꯎꯈꯨꯝ ꯄꯤꯕꯒꯤ ꯄꯣꯠꯁꯦ ꯑꯩꯈꯣꯏ ꯎꯈ꯭ꯔꯦꯀꯣ꯫ ꯃꯌꯥꯝ ꯃꯨꯟꯅ ꯇꯥꯃꯤꯟꯅꯁꯤ, ꯁꯤ ꯂꯣꯏꯁꯤꯜꯂꯛꯀꯗꯧꯔꯕꯅꯦ꯫ ꯑꯗꯨꯒ ꯅꯝꯕꯔ 10ꯁꯤꯗꯅ ꯌꯦꯡꯉꯨꯀꯣ, ꯁꯤꯗꯩꯁꯨ ꯑꯃꯨꯛ ꯑꯥꯏꯖꯌꯥꯁꯤꯗ, ꯁꯣꯔꯤ, ꯗꯦꯅꯤꯌꯦꯜꯁꯦ, ꯑꯩ ꯑꯥꯏꯖꯌꯥ ꯁꯨꯃꯥꯏꯅ ꯂꯩ꯫ ꯗꯦꯅꯤꯌꯦꯜꯁꯤꯗ, ꯗꯦꯅꯤꯌꯦꯜꯒꯤ ꯆꯥꯞꯇꯔ ꯅꯝꯕꯔ 10ꯁꯤꯗ ꯑꯃꯨꯛ ꯎꯕꯁꯦ, ꯁꯤꯗꯩꯁꯤꯗ ꯉꯁꯥꯏꯒꯤ ꯄꯔꯁꯤꯌꯥꯒꯤ ꯅꯤꯡꯊꯧ ꯁꯤꯔꯁꯅ ꯄꯥꯟꯕ ꯆꯍꯤ ꯑꯍꯨꯝꯁꯨꯕ ꯆꯍꯤꯁꯤꯗ ꯃꯥꯁꯤꯅ ꯑꯃꯨꯛꯀꯁꯨ ꯀꯩꯗꯧꯕ? ꯚꯤꯖꯟ ꯑꯃꯒꯤ ꯃꯇꯥꯡꯗ ꯃꯥꯁꯦ ꯄ꯭ꯔꯥꯔꯊꯅꯥ ꯇꯧꯔ ꯂꯩꯔꯝꯕ ꯃꯇꯝꯅꯤ ꯗꯦꯅꯤꯌꯦꯜꯁꯤꯅ ꯀꯣ꯫ ꯁꯤꯁꯨ ꯃꯥ ꯈꯪꯗꯕ ꯍꯥꯏꯇꯥꯔꯦ, ꯚꯤꯖꯟꯁꯦ ꯀꯔꯤ ꯍꯥꯏꯅꯣꯁꯦ꯫ ꯁꯤꯒꯤ ꯃꯇꯝꯁꯤꯗꯅ ꯑꯩꯈꯣꯏꯅꯅꯦ, ꯃꯇꯝꯁꯤ ꯈꯤꯇꯪ ꯊꯦꯡꯊꯅ, ꯁꯤꯁꯦ ꯑꯩꯈꯣꯏꯅ ꯕꯥꯏꯕꯜꯁꯤ ꯁꯤꯒꯤ ꯃꯇꯥꯡꯗ ꯄꯥꯕꯗ ꯈꯤꯇꯪ ꯊꯦꯡꯊꯅ ꯎꯕ ꯑꯃ ꯌꯥꯎꯔꯦꯕ꯫ ꯑꯗꯨꯅ ꯑꯩꯈꯣꯏꯅ ꯈꯟꯕꯁꯤ ꯁꯤ ꯄꯥꯀꯥꯟꯁꯤꯗ ꯏꯁꯣꯔꯁꯦ ꯑꯍꯥꯟꯕ ꯚꯤꯖꯟꯗꯅ ꯀꯩꯗꯧꯕ, ꯌꯥꯝ ꯊꯨꯅ ꯑꯥꯔꯊ ꯍꯟꯗꯣꯛꯅꯕ ꯍꯣꯠꯅꯕꯗ, ꯒ꯭ꯌꯥꯟ ꯇꯥꯅꯕ ꯍꯣꯠꯅꯕꯗ ꯃꯤꯅꯤꯠ 2-3 ꯐꯥꯗꯅ ꯐꯠ ꯂꯥꯎꯅ ꯊꯥꯔꯒ ꯒ꯭ꯌꯥꯟ ꯇꯥꯍꯟꯕ꯫ ꯁꯤꯗꯅ ꯃꯇꯝ ꯑꯁꯨꯛ ꯌꯥꯝꯅ ꯂꯧꯔꯤꯁꯦ ꯀꯃꯥꯏꯅ ꯇꯧꯔꯤꯅꯣ ꯍꯥꯏꯕꯁꯦ ꯑꯩꯈꯣꯏ ꯈꯤꯇꯪ ꯑꯅꯤꯁꯦ ꯄꯥꯕ ꯃꯇꯝꯗ ꯐꯥꯎꯕꯗ ꯌꯥꯝ ꯆꯝꯅ ꯄꯥꯀꯥꯟꯗ ꯃꯅꯨꯡꯒꯤ ꯕꯦꯛꯒ꯭ꯔꯥꯎꯟꯁꯦ ꯀꯃꯥꯏꯅ ꯇꯧꯕꯅꯣꯁꯨ ꯈꯪꯗꯕ ꯃꯇꯝꯗ ꯑꯩꯈꯣꯏ ꯈꯤꯇꯪ ꯀꯟꯐ꯭ꯌꯨꯖꯟ ꯆꯠꯀꯦ ꯇꯧꯕ꯫ ꯏꯁꯣꯔꯁꯦ ꯇꯞꯅ ꯈꯨꯝꯕ, ꯊꯨꯅ ꯈꯨꯝꯕꯒꯤ ꯄꯣꯠꯁꯦ ꯑꯩꯈꯣꯏꯅ ꯍꯥꯟꯅ ꯎꯒꯦ ꯇꯧꯋꯦ꯫ ꯑꯗꯣ ꯃꯨꯟꯅ ꯄꯥ ꯇꯥꯔꯒꯗꯤ ꯑꯗꯨꯒꯤ ꯄꯣꯠꯁꯦ ꯎꯔꯣꯏꯕ꯫ ꯑꯗꯨꯅ ꯍꯧꯖꯤꯛꯀꯤ ꯁꯤꯗꯁꯨ ꯑꯃꯨꯛ ꯚꯤꯖꯟ ꯑꯃꯒꯤ ꯃꯇꯥꯡꯗ, ꯍꯧꯖꯤꯛꯀꯤ ꯄꯔꯁꯤꯌꯥꯒꯤ ꯅꯤꯡꯊꯧꯒꯤ ꯃꯇꯥꯡꯁꯤꯗ ꯀꯣ, ꯁꯤꯅ ꯃꯥꯅ ꯁꯤꯔꯁꯅ, ꯄꯔꯁꯤꯌꯥꯒꯤ ꯅꯤꯡꯊꯧ ꯁꯤꯔꯁꯅ ꯄꯥꯟꯕ ꯆꯍꯤ ꯑꯍꯨꯝꯁꯨꯕꯒꯤ ꯃꯇꯥꯡꯁꯤꯗ ꯃꯥꯅ ꯚꯤꯖꯟ ꯑꯃ ꯑꯃꯨꯛ ꯃꯉꯣꯟꯗ ꯑꯃꯨꯛ ꯂꯥꯛꯄ ꯃꯇꯝꯁꯤꯗ, ꯑꯗꯨꯒꯤ ꯃꯇꯝꯁꯤꯗꯀꯣ, ꯅꯝꯕꯔ 2ꯗ ꯑꯩ ꯄꯥꯔꯒꯦ, ꯁꯝꯖꯜꯂꯒꯦ꯫ In those days, I, Daniel, was mourning 3 full weeks. ꯌꯦꯡꯉꯨ, ꯍꯞꯇꯥ 3 ꯆꯨꯞꯄ ꯑꯃ ꯑꯩꯅ ꯏꯁꯣꯔꯅ ꯉꯁꯥꯏꯒꯤ ꯃꯣꯏꯗ ꯀꯞꯇꯅ ꯂꯥꯎꯗꯅ ꯇꯧꯕꯒꯤ ꯄ꯭ꯔꯌꯥꯁꯁꯦ, ꯃꯣꯏ ꯃꯇꯝ ꯑꯗꯨꯗ ꯇꯧꯕꯒꯤ ꯄꯣꯠꯁꯦ ꯄꯨꯔꯥ ꯍꯞꯇꯥ 3, ꯆꯌꯣꯜ 3 ꯆꯨꯞꯅ ꯃꯈꯣꯏ ꯍꯥꯏꯖꯔꯝꯃꯤ ꯍꯥꯏ꯫ ꯅꯝꯕꯔ 3ꯗ, I ate no pleasant food. ꯑꯗꯨꯒꯤ ꯃꯇꯝ ꯑꯗꯨꯗ ꯀꯩꯗꯧꯕ? ꯑꯩ ꯆꯤꯟꯖꯥꯛꯀꯁꯦ ꯀꯩꯗꯧꯕ? ꯃꯑꯣꯡ ꯇꯥꯕ ꯆꯥꯗꯦ, ꯁꯥ ꯉꯥ ꯆꯥꯗꯦ, ꯗ꯭ꯔꯈꯥ ꯃꯍꯤ ꯀꯩꯝꯇ ꯑꯩ ꯆꯤꯟꯕꯥꯟꯁꯦ ꯇꯪꯈꯤꯗꯦ꯫ ꯀꯩꯒꯤꯅꯣꯕ ꯁꯤꯁꯦ? ꯃꯥꯅ ꯉꯁꯥꯏꯒꯤ ꯏꯁꯣꯔꯗꯒꯤ ꯚꯤꯖꯟꯗꯨꯒꯤ ꯑꯥꯔꯊꯁꯦ ꯈꯪꯅꯕ ꯍꯣꯠꯅꯕ ꯃꯇꯝꯗ ꯆꯥꯗ ꯊꯛꯇꯅ ꯏꯁꯣꯔꯗꯒ ꯉꯥꯏꯔꯒ ꯄꯨꯔꯥ ꯍꯞꯇꯥ 3 ꯆꯨꯞꯄ ꯄꯨꯟꯅ ꯃꯥ ꯉꯥꯏꯖꯈꯤꯕ ꯑꯃ ꯌꯥꯎꯋꯦꯕ꯫ ꯁꯤ ꯃꯇꯝꯁꯦ ꯑꯩꯈꯣꯏꯅ ꯎꯕ ꯌꯥꯏ꯫ ꯁꯤꯐꯥꯎꯗꯪ ꯄꯥꯕ ꯃꯇꯝꯗ, ꯏꯁꯣꯔꯁꯦ ꯀꯩꯅꯣ, ꯃꯃꯥꯡꯗꯗꯤ ꯍꯦꯛ ꯄ꯭ꯔꯥꯔꯊꯅꯥ ꯇꯧꯔꯤꯉꯩ ꯃꯤꯀꯨꯞ ꯑꯗꯨꯗ ꯏꯁꯣꯔꯅ, "ꯆꯠꯂꯣ, ꯒꯕ꯭ꯔꯦꯜ, ꯅꯪ ꯆꯠꯇꯅ ꯑꯝꯇꯪ ꯃꯥꯒꯤꯁꯦ, ꯃꯥꯒꯤ ꯆꯃꯝꯅꯕ ꯃꯌꯥꯝꯁꯦ ꯀꯣꯛꯎꯔꯣ", ꯈꯨꯗꯛꯇ ꯊꯥꯔꯦ꯫ ꯁꯤꯗꯅ ꯍꯞꯇꯥ 3 ꯆꯥꯗ ꯊꯛꯇꯅ ꯇꯧꯔꯤꯁꯦ, ꯏꯁꯣꯔꯁꯤꯗꯤ, ꯁꯤꯗꯤ ꯀꯃꯥꯏꯅ ꯇꯧꯕꯖꯥꯠꯅꯣ ꯃꯥꯁꯤꯕꯨ ꯍꯥꯏꯅ ꯑꯩꯈꯣꯏꯅ ꯎꯏ, ꯑꯣꯟꯅ ꯇꯩꯅꯅ꯫ ꯑꯗꯨ ꯁꯤꯗ ꯍꯞꯇꯥ 3 ꯆꯨꯞꯅ ꯁꯤꯐꯥꯎ ꯌꯦꯡꯕ ꯃꯇꯝꯗ ꯏꯁꯣꯔꯅ ꯃꯇꯝ ꯌꯥꯝꯅ ꯂꯧꯕ ꯃꯥꯟꯕꯒꯤ ꯋꯥꯅꯤ꯫ ꯑꯗꯨꯕꯨ ꯃꯈꯥ ꯇꯥꯔꯛꯄ ꯁꯨꯝ ꯑꯩꯈꯣꯏꯅ ꯄꯥꯊꯔꯛꯄ ꯃꯇꯝꯗꯅꯦ, ꯗꯦꯅꯤꯌꯦꯜꯒꯤꯀꯣ, ꯗꯦꯅꯤꯌꯦꯜꯒꯤ ꯆꯥꯞꯇꯔ ꯅꯝꯕꯔ 10ꯁꯤꯗ ꯑꯩꯈꯣꯏ ꯌꯦꯡꯉꯁꯦꯕꯀꯣ꯫ 3ꯗ ꯄꯥꯔꯒ ꯂꯣꯏꯁꯤꯟꯈꯤ ꯇꯥꯔꯦ ꯕꯥꯏꯕꯜꯁꯦ, ꯑꯗꯨꯝ ꯒ꯭ꯌꯥꯟ ꯃꯦꯟ ꯇꯥꯔꯔꯣꯏ꯫ ꯏꯁꯣꯔꯁꯦ ꯃꯤꯆꯪ ꯃꯤꯈꯥꯏ ꯅꯥꯏꯕ, ꯃꯇꯝ ꯌꯥꯝ ꯅꯥꯏꯕ ꯑꯣꯏꯅ ꯎꯔꯛꯑꯅꯤꯕꯀꯣ꯫ ꯑꯃꯨꯛꯅ ꯌꯥꯝꯅ ꯊꯨꯅ ꯊꯥꯗꯣꯛꯄ, ꯑꯃꯨꯛꯅ ꯌꯥꯝꯅ ꯃꯇꯝ ꯆꯪꯕꯒꯤ ꯄꯣꯠ ꯑꯣꯏꯅ ꯎꯔꯅꯤ꯫ ꯑꯗꯨꯕꯨ ꯗꯦꯅꯤꯌꯦꯜ ꯆꯥꯞꯇꯔ ꯅꯝꯕꯔ 10ꯒꯤ 10ꯁꯤꯗ ꯑꯃꯨꯛ ꯃꯈꯥ ꯇꯥꯅ ꯑꯩꯈꯣꯏꯅ ꯌꯦꯡꯕ ꯃꯇꯝꯗ, ꯀꯃꯥꯏꯅ ꯑꯗꯨꯒꯤ ꯚꯤꯖꯟꯗꯨꯒꯤ ꯄ꯭ꯔꯥꯔꯊꯅꯥꯁꯦ ꯀꯃꯥꯏꯅ ꯄꯥꯎꯈꯨꯝ ꯐꯪꯈꯤꯒꯦ, ꯃꯇꯝ ꯀꯌꯥꯝ ꯆꯪꯈꯤꯒꯦꯁꯦ ꯑꯩꯈꯣꯏ ꯁꯤꯗ ꯑꯃꯨꯛ ꯎꯔꯛꯑꯅꯦꯕ꯫ ꯑꯗꯨꯅ ꯗꯦꯅꯤꯌꯦꯜ ꯆꯥꯞꯇꯔ ꯅꯝꯕꯔ 10ꯒꯤ 10ꯁꯤꯗ, "Suddenly a hand touched me." ꯏꯈꯪ ꯈꯪꯍꯧꯗꯅ ꯈꯨꯠ ꯑꯃꯅ ꯑꯩꯒꯤ ꯂꯦꯡꯖꯨꯝꯁꯤꯗꯀꯣ ꯁꯣꯛꯂꯛꯄꯗ ꯃꯥ ꯐꯥꯎꯋꯦ꯫ ꯗꯦꯅꯤꯌꯦꯜꯅ ꯍꯥꯏꯅꯤꯀꯣ, "Which made me tremble on my knees." ꯈꯨꯒ ꯀꯨꯅꯤꯡꯕ ꯃꯈꯩꯀꯣ, ꯍꯥꯏꯗꯤ ꯃꯥꯁꯦ ꯇꯅꯤꯛꯄ ꯑꯃ ꯐꯥꯎꯋꯦ ꯃꯁꯥꯁꯦ ꯊꯦꯡꯉꯛꯄꯗ꯫ "And on the palm of my hand," ꯃꯥꯒꯤ ꯃꯈꯨꯠꯁꯤꯗ ꯄꯨꯝꯕꯁꯤꯗ ꯊꯦꯡꯉꯛꯄ ꯃꯇꯝꯁꯤꯗ ꯀꯣ꯫ ꯑꯗꯨꯗ, "And he said to me," ꯃꯥꯅ ꯑꯩꯉꯣꯟꯗ ꯍꯥꯏꯔꯝꯃꯤ, "O Daniel," ꯍꯧꯖꯤꯛꯀꯤ ꯁ꯭ꯋꯔꯒꯗꯨꯠꯁꯤꯅ ꯂꯥꯛꯑꯒ ꯆꯞ ꯃꯥꯟꯅꯅꯤꯀꯣ, ꯃꯉꯣꯟꯗ ꯑꯃꯨꯛ ꯍꯥꯏꯕ ꯂꯥꯛꯏꯅꯦ ꯑꯗꯨꯁꯨ, "O Daniel, man greatly beloved," ꯏꯁꯣꯔꯅ ꯌꯥꯝ ꯊꯧꯖꯥꯟꯕꯤꯔꯕ, ꯅꯨꯡꯁꯤꯔꯕ ꯏꯕꯨꯡꯉꯣ, ꯅꯉꯣꯟꯗ, "Understand the words that I speak to you." ꯑꯩꯅ ꯍꯥꯏꯔꯤꯁꯤ ꯅꯪ ꯒ꯭ꯌꯥꯟ ꯇꯥꯎ ꯍꯥꯏꯗꯅ ꯁ꯭ꯋꯔꯒꯗꯨꯠꯁꯤꯅ ꯍꯞꯇꯥ ꯆꯌꯣꯜ 3 ꯆꯨꯞꯅ ꯌꯥꯝ ꯆꯥꯗ ꯊꯛꯇꯅ ꯃꯥꯅ ꯋꯥꯅ ꯂꯦꯜꯂꯒ ꯌꯥꯝ ꯀꯟꯅ ꯃꯥ ꯑꯗꯨꯒꯤ ꯑꯥꯔꯊꯁꯦ ꯀꯔꯤꯅꯣ ꯍꯥꯏꯗꯅ ꯀꯣ, ꯃꯥꯅ ꯌꯥꯝ ꯀꯟꯅ ꯍꯥꯏꯖꯔꯛꯄ ꯃꯇꯝꯁꯤꯗ, ꯁꯨꯃꯥꯏꯅ ꯈꯨꯠꯇꯨꯅ ꯁꯣꯛꯂꯒ ꯍꯥꯏꯔꯛꯄ ꯃꯇꯝꯁꯤꯗ, "ꯑꯩꯅ ꯍꯥꯏꯅꯤꯡꯉꯤꯕ ꯄꯣꯠꯁꯦ ꯅꯪ ꯒ꯭ꯌꯥꯟ ꯇꯥꯎ" ꯍꯥꯏꯗꯅ ꯁꯨꯃꯥꯏꯅ ꯃꯊꯪ ꯀꯩꯅꯣꯁꯤꯗ ꯑꯩꯈꯣꯏꯒꯤ 11ꯁꯤꯗ ꯑꯩꯈꯣꯏꯅ ꯊꯦꯡꯅꯔꯦ꯫ "And stand upright," ꯑꯗꯨꯒ ꯅꯪ ꯍꯧꯒꯠꯂꯣ, "for I have now been sent to you. While he was speaking this word to me, I stood trembling." ꯃꯥꯅ ꯑꯗꯨꯃꯥꯏꯅ ꯍꯥꯏꯔꯤꯉꯩ ꯃꯇꯝꯗ ꯃꯥꯁꯦ ꯇꯥꯅꯤꯡꯅꯔꯒꯀꯣ, "ꯅꯪꯅ ꯍꯦꯛ ꯍꯥꯏꯕꯒ ꯃꯤꯀꯨꯞ ꯑꯗꯨꯗꯅꯦ, ꯑꯩ ꯅꯪ ꯑꯗꯨꯝ, while he was speaking this word to me, ꯑꯩꯅ ꯊꯥꯈ꯭ꯔꯕꯅꯦ, ꯑꯩꯅ ꯊꯥꯈ꯭ꯔꯦ ꯅꯪꯒꯤ ꯄꯥꯎꯈꯨꯝꯗꯨ ꯈꯨꯝꯃꯨꯔꯣꯅ꯫" ꯁꯤ ꯄꯣꯠꯁꯦ ꯍꯦꯟꯅ ꯃꯑꯣꯡ ꯇꯥꯕꯁꯦ ꯀꯨꯞꯅ 12ꯁꯤꯗ ꯑꯩꯈꯣꯏ ꯎꯔꯅꯦꯕ, ꯂꯥꯁ ꯚꯔꯁꯅꯤꯀꯣ꯫ "He said to me, 'Do not fear, Daniel. From the first day you set your heart to understand.'" ꯌꯦꯡꯉꯨꯀꯣ, ꯏꯍꯥꯟ ꯍꯥꯟꯕ ꯅꯨꯃꯤꯠ ꯅꯪꯅꯅꯦ, ꯁꯤꯁꯤꯒꯤ ꯚꯤꯖꯟꯁꯦ ꯑꯟꯗꯔꯁꯇꯦꯟꯗꯤꯡ ꯇꯧꯅꯤꯡꯉꯦ ꯄ꯭ꯔꯚꯨ, ꯍꯟꯗꯛꯀꯤꯁꯤꯁꯨ ꯍꯥꯏꯅ ꯅꯪꯅ ꯏꯍꯥꯟ ꯍꯥꯟꯅ ꯏꯁꯣꯔꯗ ꯅꯪꯅ ꯊꯃꯣꯏ ꯊꯥꯡꯗꯣꯛꯑꯒ ꯌꯥꯝ ꯈꯪꯖꯅꯤꯡꯕ ꯅꯪꯒꯤ ꯊꯃꯣꯏꯗꯣ ꯎꯠꯄ ꯃꯤꯀꯨꯞ, ꯐꯥꯔꯁ ꯗꯦ ꯍꯥꯏꯅ ꯍꯥꯏꯗ꯭ꯔꯥ? ꯁꯤ ꯑꯩꯈꯣꯏ ꯃꯌꯦꯛ ꯁꯦꯡꯅ ꯎꯕꯁꯦ, "From the first day that you set your heart to understand and to humble yourself before God," ꯅꯪꯅ ꯅꯣꯂꯨꯛꯅ ꯏꯁꯣꯔꯒꯤ ꯃꯃꯥꯡꯗ ꯂꯩꯖꯕ ꯃꯇꯝꯗ, "your words were heard," ꯅꯪꯅ ꯍꯥꯏꯖꯕꯁꯦ ꯐꯥꯔꯁ ꯗꯦꯗꯒꯤ ꯑꯗꯨꯝ ꯇꯥꯔꯦ꯫ ꯄꯥꯎꯈꯨꯝ ꯌꯧꯔꯛꯄꯗꯤ ꯁꯤꯗ ꯀꯩꯗꯧꯕ? ꯍꯞꯇꯥ 3ꯗꯤ ꯆꯪꯈꯤꯀꯣ꯫ ꯑꯗ ꯇꯥꯕꯗꯤ ꯀꯩꯗꯧꯕ? ꯐꯥꯔꯁ ꯗꯦꯗꯒꯤ ꯑꯗꯨꯝ ꯅꯪꯒꯤ ꯊꯃꯣꯏꯅ ꯈꯪꯖꯅꯤꯡꯕ, ꯎꯖꯅꯤꯡꯕꯗꯣ, ꯒ꯭ꯌꯥꯟ ꯇꯥꯅꯤꯡꯕꯗꯣ, ꯑꯗꯨ ꯑꯍꯥꯟꯕ ꯅꯨꯃꯤꯠꯇꯨꯗꯒꯤ ꯑꯗꯨꯝ ꯎꯈ꯭ꯔꯦ ꯍꯥꯏꯕꯁꯦ ꯑꯩꯈꯣꯏ ꯍꯥꯏ꯫ ꯅꯪꯒꯤ ꯋꯥꯗꯣ ꯇꯥꯈ꯭ꯔꯦ꯫ "I have come because of your words." ꯅꯪꯅ ꯍꯥꯏꯖꯔꯛꯈꯤꯕ, ꯏꯁꯣꯔꯗ ꯈꯪꯖꯅꯤꯡꯉꯤ, ꯒ꯭ꯌꯥꯟ ꯇꯥꯖꯅꯤꯡꯉꯤ, ꯐꯣꯡꯗꯣꯛꯄꯤꯌꯨ ꯍꯥꯏꯈꯤꯕ ꯃꯤꯀꯨꯞ ꯑꯗꯨꯗ ꯇꯥꯕꯗꯒꯤ ꯑꯩꯁꯦ ꯂꯥꯛꯄꯅꯤ ꯍꯥꯏꯕꯁꯦ꯫ ꯂꯥꯛꯄꯗꯤ ꯃꯥ ꯀꯨꯏꯔꯦ ꯂꯥꯛꯄꯁꯦ꯫ ꯑꯗꯨ ꯉꯁꯥꯏꯒꯤ ꯃꯔꯛꯁꯤꯗꯅꯦ ꯌꯧꯔꯛꯄꯗꯗꯤ, ꯗꯦꯅꯤꯌꯦꯜꯒꯤ ꯃꯐꯝꯁꯤꯗꯗꯤ 3 ꯐꯨꯜ ꯋꯤꯛꯁꯦ ꯆꯥꯗ ꯊꯛꯇꯅ ꯉꯥꯏ ꯂꯩ ꯍꯥꯏꯕꯁꯦ꯫ ꯍꯞꯇꯥ 3, ꯆꯌꯣꯜ 3ꯗꯤ ꯑꯩꯈꯣꯏꯅ ꯊꯦꯡꯊꯅ ꯌꯧꯈꯤꯕ꯫ ꯁꯤꯒꯤ ꯌꯧꯔꯤꯁꯦ ꯇꯁꯦꯡꯅ ꯍꯥꯏ ꯇꯥꯔꯗꯤ ꯏꯁꯣꯔꯗꯒꯤ ꯇꯞꯅ ꯊꯥꯗꯣꯔꯛꯄꯒꯤ ꯄꯣꯠ ꯅꯠꯇꯦꯕꯀꯣ꯫ ꯑꯗꯨꯅ ꯑꯩꯈꯣꯏꯅ ꯁꯤꯗ ꯑꯃꯨꯛ ꯌꯦꯡꯕ ꯌꯥꯕꯁꯦ, ꯀꯩꯒꯤꯗꯃꯛꯇ, ꯍꯣꯏ, ꯃꯇꯝꯗꯤ ꯃꯉꯣꯟꯗ ꯌꯧꯔꯛꯄ ꯃꯇꯝꯗꯗꯤ ꯍꯞꯇꯥ 3 ꯆꯪꯈ꯭ꯔꯦ, ꯑꯗ ꯑꯍꯥꯟꯕꯩꯗꯨꯅ ꯃꯤꯅꯤꯠ 3 ꯐꯥꯗꯕ ꯃꯈꯩ, ꯑꯃꯅ ꯃꯤꯅꯤꯠ 3 ꯍꯥꯏꯁꯦ, ꯁꯤꯅ ꯍꯞꯇꯥ 3, ꯑꯃꯅ 3 ꯃꯤꯅꯤꯠꯁ, ꯑꯃꯅ 3 ꯋꯤꯛꯁꯅꯦꯕ꯫ ꯌꯥꯝ ꯊꯤ ꯈꯦꯠꯅꯕꯁꯦ꯫ ꯑꯗꯨꯅ ꯀꯔꯤꯒꯤꯅꯣ ꯑꯩꯈꯣꯏꯅ ꯁꯤꯗ ꯎꯕ ꯌꯥꯕꯁꯦ ꯀꯩꯅꯣ ꯍꯥꯏ ꯇꯥꯔꯒꯗꯤ, ꯁꯤꯗ ꯑꯩꯈꯣꯏꯅ ꯎꯔꯦ, ꯊꯥꯔꯛꯈꯤꯕꯗꯤꯅꯦ, ꯑꯗꯨꯒꯤ ꯅꯨꯃꯤꯠꯇꯨꯗ ꯇꯥꯕꯗꯒꯤ ꯑꯗꯨꯝ ꯆꯠꯂꯣ ꯍꯥꯏꯅ ꯊꯥꯔꯛꯈ꯭ꯔꯕꯅꯦ꯫ ꯌꯧꯔꯛꯄ ꯃꯇꯝꯗꯗꯤ ꯍꯞꯇꯥ 3 ꯆꯪꯉꯦ꯫ ꯑꯗꯨꯅ ꯀꯔꯤꯒꯨꯝꯕ ꯀꯥꯟꯗ ꯑꯩꯈꯣꯏ ꯄ꯭ꯔꯥꯔꯊꯅꯥꯁꯦ ꯑꯩꯈꯣꯏꯅ ꯇꯧꯔꯒ ꯃꯔꯛꯁꯤꯗ ꯑꯩꯈꯣꯏꯅ ꯃꯇꯝ ꯌꯥꯝ ꯊꯦꯡꯊꯅ ꯐꯪꯉꯤꯕ ꯌꯧꯔꯛꯇ꯭ꯔꯤꯁꯦ, ꯑꯩ ꯄꯣꯏꯟꯗ ꯂꯥꯛꯀꯗꯧꯔꯤꯕꯅꯤꯀꯣ꯫ ꯑꯩꯈꯣꯏꯅ ꯈꯪꯕ ꯌꯥꯕꯁꯦ ꯃꯔꯛꯁꯤꯗ ꯑꯩꯅ ꯍꯦꯛ ꯍꯥꯏꯖꯈꯤꯕ ꯃꯤꯀꯨꯞꯇꯒꯤ ꯑꯩꯉꯣꯟꯗ ꯄ꯭ꯔꯥꯔꯊꯅꯥꯒꯤ ꯄꯥꯎꯈꯨꯝ ꯌꯧꯔꯛꯅꯕ ꯍꯣꯠꯅꯕ ꯃꯇꯝꯁꯤꯗꯅꯦ, ꯊꯤꯟꯊꯍꯜꯂꯤꯕ ꯃꯇꯝ ꯌꯥꯝ ꯆꯪꯉꯤꯕꯁꯦ, ꯁꯤ ꯕꯦꯔꯤꯌꯔꯁꯦ ꯀꯔꯤꯅ ꯊꯤꯟꯊꯍꯟꯕꯅꯣꯁꯦ ꯄꯣꯏꯟ ꯃꯌꯥꯝ ꯅꯩꯅꯕ ꯌꯥꯏ꯫ ꯑꯩ ꯉꯁꯤꯗꯤ ꯑꯗꯨꯒꯤ ꯃꯇꯝꯗꯤ ꯂꯩꯇ꯭ꯔꯦ, ꯑꯩ ꯅꯩꯗꯤ ꯅꯩꯅꯔꯣꯏꯒꯦꯕꯀꯣ꯫ ꯁꯤ ꯄꯨꯡꯁꯤ ꯆꯨꯝꯗ꯭ꯔ ꯃꯥꯜꯂꯦꯀꯣ꯫ ꯑꯩꯉꯣꯟꯗ ꯁꯤꯗ ꯄꯨꯡ ꯀꯩꯅꯣ 4 ꯇꯥꯒꯗꯧ ꯃꯤꯅꯤꯠ 2-3ꯗ ꯉꯥꯏꯔꯦ꯫ ꯃꯩ ꯃꯨꯠꯄꯗ ꯃꯥꯁꯨ ꯂꯦꯞꯄ ꯆꯥꯔꯁꯦ꯫ ꯑꯗꯨꯅ ꯑꯩ ꯁꯤꯗ ꯆꯠꯄ ꯑꯃ ꯌꯥꯎꯔꯦ, ꯑꯩ ꯈꯪꯉꯦ꯫ ꯑꯗꯨꯅ ꯖꯁ ꯃꯤꯅꯤꯠ 3ꯃꯨꯛꯇ ꯉꯥꯏꯁꯤꯜꯂꯦ꯫ ꯁꯤꯗ ꯌꯥꯝ ꯊꯨꯔꯣ, ꯁꯤꯗ ꯑꯃꯗꯤ ꯂꯩ꯫ ꯑꯗꯨꯅ ꯃꯤꯅꯤꯠ 3ꯁꯦ ꯂꯣꯏꯁꯤꯟꯅꯕ ꯇꯧꯔꯒꯦ꯫ ꯑꯗꯨꯅ ꯁꯤꯒꯤ ꯃꯔꯛꯁꯤꯗ ꯀꯣ, ꯊꯤꯟꯊꯍꯜꯂꯤꯁꯦ ꯍꯞꯇꯥ 3 ꯆꯪꯉꯤ ꯃꯈꯩ, ꯁꯤ ꯀꯔꯝ ꯀꯥꯟꯗ ꯁꯩꯇꯥꯟꯅ ꯊꯤꯟꯊꯍꯟꯕꯒꯤ ꯄꯣꯠ ꯃꯌꯥꯝꯁꯨ ꯌꯥꯎꯋꯦ꯫ ꯑꯗꯨꯒꯤ ꯄꯣꯠꯇꯣ ꯑꯩꯈꯣꯏ ꯀꯣꯟꯅ ꯅꯩꯅꯁꯦ, ꯉꯁꯤꯗꯤ ꯃꯇꯝꯗꯤ ꯐꯪꯉꯔꯣꯏꯕꯀꯣ꯫ ꯑꯗꯨꯒ ꯃꯔꯛꯁꯤꯗ ꯑꯩꯅ ꯁꯨꯝ ꯄꯜꯂꯝꯕ ꯌꯥꯕꯁꯦ, ꯏꯁꯣꯔꯒꯤ ꯈꯨꯠꯇꯩꯗꯤ ꯈꯨꯗꯛꯇ ꯂꯣꯏ ꯊꯥꯗꯣꯛꯑꯦ꯫ ꯍꯞꯇꯥ 3 ꯆꯪꯕ ꯈꯨꯗꯛꯇ ꯌꯧꯔꯛꯄ ꯌꯧꯔꯛꯇꯕꯁꯤꯡꯁꯦ, ꯁꯤꯗꯤ ꯃꯔꯛꯁꯤꯗ ꯑꯩꯈꯣꯏꯅ ꯑꯟꯕꯤꯂꯤꯐ ꯂꯩꯕ, ꯊꯥꯖꯕ, ꯆꯤꯡꯅꯕ ꯂꯩꯕ꯫ ꯑꯩꯁꯤꯕꯨ, ꯑꯩꯅ ꯍꯥꯏꯁꯤꯕꯨ ꯏꯁꯣꯔꯅ ꯇꯥꯕꯤꯕ ꯖꯥꯠꯂ? ꯑꯍꯥꯟꯕꯗꯗꯤ, "ꯄ꯭ꯔꯚꯨ, ꯅꯪꯅ ꯇꯥꯕꯤꯗꯅ ꯑꯩ ꯁꯣꯏꯗꯅ ꯌꯧꯔꯛꯑꯅꯤ" ꯀꯊꯛꯀ ꯍꯥꯏꯗꯣꯛꯑꯒ, ꯉꯥꯏꯍꯥꯛ ꯂꯩꯔꯒ ꯑꯗꯨꯝ ꯁꯤꯕꯨ ꯑꯃꯨꯛ ꯆꯤꯡꯅꯕ ꯂꯩꯕꯀꯣ꯫ ꯑꯗꯨꯝꯕꯁꯤꯡꯁꯤꯅꯅꯦ, ꯌꯧꯔꯛꯄ ꯄꯣꯠꯁꯦ ꯑꯩꯈꯣꯏꯅ ꯑꯗꯨꯝ ꯊꯤꯟꯊꯍꯟꯖꯕꯅꯦꯕ꯫ ꯏꯁꯣꯔꯒꯤ ꯁꯥꯏꯠꯇ ꯀꯩꯝ ꯃꯔꯥꯜ ꯂꯩꯇꯦꯕ꯫ ꯏꯁꯣꯔꯒꯤ ꯈꯨꯠꯇ ꯊꯥꯗꯣꯔꯛꯄꯗ ꯇꯞꯄ ꯊꯨꯕ ꯀꯩꯝ ꯂꯩꯇꯦꯕ꯫ ꯁꯤꯗꯤ ꯑꯩꯈꯣꯏꯅ ꯊꯥꯖꯕꯗ ꯆꯞ ꯌꯨꯡꯅ ꯂꯦꯞꯄ, ꯑꯗꯨꯅ ꯐꯠ ꯂꯥꯎꯅ ꯌꯧꯔꯛꯀꯗꯕꯁꯦ ꯃꯔꯛꯇ ꯆꯤꯡꯅꯁꯜꯂꯨꯕ꯫ ꯑꯗꯨ ꯁꯩꯇꯥꯟꯒꯤ ꯈꯨꯠ ꯃꯌꯥꯝ ꯑꯩꯈꯣꯏ ꯌꯥꯎꯔꯤꯁꯦ ꯕꯥꯏꯕꯜꯗꯀꯣ꯫ ꯊꯤꯟꯊꯍꯜꯂꯤꯁꯦ ꯀꯩꯅꯣ? ꯁꯩꯇꯥꯟꯒꯤ ꯈꯨꯠ ꯃꯌꯥꯝ ꯑꯃ ꯌꯥꯎꯕ ꯄ꯭ꯔꯥꯔꯊꯅꯥ ꯊꯤꯟꯊꯕ ꯃꯌꯥꯝꯁꯨ ꯂꯩꯌꯦꯕꯀꯣ꯫ ꯑꯗꯣ ꯑꯩꯈꯣꯏ ꯀꯣꯟꯅ ꯅꯩꯅꯁꯦ꯫ ꯑꯗꯨꯅ ꯑꯩꯅ ꯍꯥꯏꯖꯅꯤꯡꯉꯤꯗꯤ, ꯊꯤꯟꯊꯍꯜꯂꯤꯁꯦ ꯁꯩꯇꯥꯟꯒꯤ ꯈꯨꯠ ꯌꯥꯎꯔꯛꯄ ꯃꯇꯝꯗ ꯀꯃꯥꯏꯅ ꯌꯥꯎꯔꯛꯄꯅꯣ, ꯑꯗꯒꯤ ꯉꯁꯥꯏꯒꯤ ꯑꯗꯨꯁꯨ ꯅꯩꯅꯕ ꯌꯥꯏ꯫ ꯑꯗꯒꯤ ꯑꯩꯈꯣꯏꯅ ꯉꯁꯥꯏꯒꯤ ꯃꯔꯛꯁꯤꯗ ꯑꯃꯨꯛ ꯆꯤꯡꯅꯕ ꯂꯩꯁꯜꯂꯨꯕ ꯃꯇꯝ ꯀꯣ, ꯑꯗꯩ ꯑꯩꯈꯣꯏꯅ ꯉꯁꯥꯏꯒꯤ ꯌꯥꯝ ꯊꯨꯅ ꯎꯖꯅꯤꯡꯕ, ꯍꯛꯆꯥꯡꯁꯤꯗ ꯈꯨꯗꯛꯇꯒ ꯊꯣꯛꯂꯛꯇ꯭ꯔꯒꯗꯤ ꯑꯅꯥꯕꯁꯦ ꯄ꯭ꯔꯦꯌꯔ ꯇꯧꯔꯕ ꯃꯇꯨꯡꯗ, ꯃꯤꯗꯤ ꯅꯍꯥꯟꯗꯤ ꯄ꯭ꯔꯦꯌꯔ ꯇꯧꯕ ꯃꯇꯝꯗ ꯈꯣꯡ ꯃꯥꯟꯅꯗꯕꯁꯦ ꯆꯥꯛꯀ ꯃꯥꯟꯅꯔꯒ ꯁꯝꯖꯟꯅꯈꯤ꯫ ꯑꯩꯅ ꯍꯧꯖꯤꯛꯐꯥꯎ ꯇꯧꯔꯤꯁꯦ ꯁꯥꯡꯉꯤꯅ ꯃꯇꯝꯁꯦ, ꯑꯗꯨ ꯑꯩꯗꯤ ꯈꯨꯗꯛꯇ ꯁꯤ ꯌꯧꯗꯦꯅ ꯈꯟꯕꯒꯨꯝꯕ, ꯁꯨꯃꯥꯏꯅ ꯍꯛꯆꯥꯡꯁꯤꯗ ꯌꯥꯝ ꯊꯨꯅ ꯎꯅꯤꯡꯕ, ꯐꯤꯖꯤꯀꯦꯜ ꯃꯦꯅꯤꯐꯦꯁꯇꯦꯁꯟ ꯀꯣ, ꯍꯛꯆꯥꯡꯂꯣꯝꯗ ꯈꯨꯗꯛꯇ ꯃꯤꯠꯅ ꯎꯕ ꯌꯥꯕ ꯄꯥꯎꯈꯨꯝ ꯍꯥꯏꯇꯥꯔꯦ, ꯈꯨꯗꯛꯇ ꯈꯨꯗꯛꯇ ꯁꯤꯒꯤ ꯄꯣꯠꯁꯦ ꯁꯤ ꯎꯗ꯭ꯔꯕꯅꯤꯅ ꯃꯁꯤ ꯊꯣꯛꯇ꯭ꯔꯦ ꯀꯥꯏꯅ ꯃꯅꯨꯡꯗꯗꯤ ꯏꯁꯣꯔꯒꯤꯗꯤ ꯃꯤꯠꯅ ꯎꯕꯗ ꯈꯤꯇꯪ ꯇꯞꯄ ꯊꯨꯕꯒꯤ ꯄꯣꯠꯇꯨꯗꯤ ꯑꯗꯨꯅ ꯑꯃ ꯑꯣꯏꯔꯒ, ꯃꯅꯨꯡꯁꯤꯗ ꯏꯁꯣꯔꯒꯤꯗꯤ ꯀꯩꯗꯧꯕ, ꯃꯥꯅ ꯊꯥꯖꯅ ꯍꯥꯏꯕ ꯃꯤꯀꯨꯞ ꯑꯗꯨꯗꯤ ꯊꯕꯛꯇꯤ ꯂꯣꯏ ꯂꯣꯏꯈ꯭ꯔꯕꯅꯦꯕ ꯇꯁꯦꯡꯅ꯫ ꯑꯗꯣ ꯃꯥꯅ ꯉꯁꯥꯏꯒꯤ ꯑꯃꯨꯛ ꯍꯥꯏꯔꯝꯃꯒ ꯑꯃꯨꯛ ꯆꯤꯡꯅꯕ, ꯑꯗꯨꯗꯨꯅ ꯀꯩꯗꯧꯕ, ꯃꯔꯛꯁꯤꯗ ꯊꯤꯟꯊꯕ, ꯃꯥꯒꯤ ꯃꯅꯨꯡꯗ ꯇꯞꯅ ꯇꯞꯅ ꯍꯤꯂꯤꯡꯒꯤ ꯄ꯭ꯔꯣꯁꯦꯁ, ꯁꯥꯡꯗꯣꯛꯀꯤ ꯄ꯭ꯔꯣꯁꯦꯁ ꯃꯅꯨꯡꯗ ꯍꯧꯔ ꯄꯣꯠꯁꯦ, ꯃꯥꯅ ꯑꯃꯨꯛ "ꯁꯤꯗꯤ ꯑꯩ ꯎꯗꯦꯅꯦ ꯌꯥꯝ ꯊꯨꯅ" ꯍꯥꯏꯕꯗꯒꯤ ꯑꯗꯨꯝ ꯊꯕꯛꯁꯦ ꯁꯨꯃꯥꯏꯅ ꯖꯔ ꯆꯪꯉꯝꯕꯁꯦ ꯑꯗꯨꯝ ꯊꯛ ꯍꯥꯏ ꯑꯗꯨꯝ ꯉꯥꯏꯈꯤꯕ ꯃꯑꯣꯡꯅꯦꯕ꯫ ꯑꯗꯨꯅ ꯑꯩꯈꯣꯏꯒꯤ ꯑꯟꯕꯤꯂꯤꯐꯁꯤꯅꯁꯨ ꯄ꯭ꯔꯥꯔꯊꯅꯥꯒꯤ ꯄꯥꯎꯈꯨꯝ ꯊꯤꯟꯊꯍꯟꯕ ꯃꯌꯥꯝ ꯂꯩꯌꯦꯕ꯫ ꯑꯗꯨꯅ ꯑꯩꯅ ꯁꯤꯗ ꯍꯥꯏꯖꯅꯤꯡꯉꯤꯗꯤꯀꯣ, ꯑꯩ ꯁꯤꯝꯇꯪ ꯍꯥꯏꯔꯨꯔꯒꯦ꯫ ꯑꯗꯨꯅ ꯏꯁꯣꯔꯒꯤ ꯃꯥꯏꯀꯩꯗꯒꯤꯗꯤ ꯄ꯭ꯔꯥꯔꯊꯅꯥ ꯄꯥꯎꯈꯨꯝ ꯊꯥꯗꯣꯔꯛꯄꯁꯦ ꯀꯩꯗꯧꯕ? ꯀꯩꯝꯇ ꯇꯞꯄ ꯊꯨꯕ ꯀꯩꯝꯇ ꯂꯩꯇꯦ꯫ ꯆꯞ ꯃꯥꯟꯅꯅ ꯄ꯭ꯔꯥꯔꯊꯅꯥ ꯈꯨꯗꯤꯡꯃꯛꯁꯦ ꯑꯃꯅ ꯈꯔ ꯊꯤꯟꯊꯕ, ꯑꯃꯅ ꯇꯞꯄꯁꯨ ꯂꯩꯇꯦ꯫ ꯄ꯭ꯔꯥꯔꯊꯅꯥ ꯈꯨꯗꯤꯡꯃꯛꯇ ꯀꯣ, ꯏꯁꯣꯔꯒꯤ ꯊꯧꯖꯥꯜꯅ ꯄꯤꯔꯤꯕ ꯈꯨꯗꯤꯡꯃꯛꯇꯤ ꯂꯣꯏꯅꯃꯛ ꯊꯥꯗꯣꯛꯄꯁꯦ ꯃꯇꯝ ꯑꯃꯗ ꯂꯣꯏ ꯂꯣꯏꯈ꯭ꯔꯕꯅꯦ ꯍꯥꯏꯕꯁꯦ ꯁꯤꯃ ꯑꯩ ꯍꯥꯏꯖꯅꯤꯡꯉꯤ꯫ ꯑꯗꯣ ꯑꯩꯈꯣꯏꯗ ꯄꯔꯁꯅꯦꯜꯂꯤ ꯌꯧꯔꯛꯄ ꯃꯇꯝꯗꯗꯤ ꯀꯩꯗꯧꯕ? ꯊꯤꯟꯊꯕ ꯊꯤꯟꯊꯗꯕ ꯄꯣꯠꯁꯤꯅ ꯀꯔꯤ ꯀꯔꯤ ꯃꯔꯛꯇ ꯂꯩꯕꯅꯣ ꯁꯤ ꯉꯁꯥꯏ ꯑꯩ ꯆꯥꯎꯔꯥꯛꯄ ꯑꯃ ꯑꯩ ꯍꯥꯏꯖꯔꯝꯃꯤꯗꯣ꯫ ꯁꯩꯇꯥꯟꯅ ꯊꯤꯟꯊꯍꯟꯕ ꯂꯩ, ꯑꯩꯈꯣꯏ ꯆꯤꯡꯅꯕ ꯂꯩꯕ ꯃꯇꯝꯗ ꯑꯩꯈꯣꯏ ꯊꯤꯟꯊꯍꯟꯕ ꯂꯩ꯫ ꯑꯗꯣ ꯑꯩꯈꯣꯏ ꯃꯤꯠꯁꯤꯅ ꯉꯁꯥꯏ ꯈꯨꯗꯛꯇ ꯌꯥꯝ ꯎꯅꯤꯡꯉꯨꯕ ꯂꯩꯇꯕꯅꯤ, ꯎꯅꯤꯡꯉꯨꯕ ꯂꯩꯕꯅꯤ꯫ ꯉꯁꯥꯏ ꯎꯔꯛꯇꯕ ꯃꯇꯝꯗ ꯈꯨꯗꯛꯇꯀꯣ, "ꯑꯦ, ꯁꯤꯗꯤ ꯑꯣꯏꯗ꯭ꯔꯦ" ꯀꯥꯏꯅꯒ ꯑꯩꯈꯣꯏꯅ ꯃꯌꯥꯏ ꯊꯤꯒꯥꯡꯗ ꯄ꯭ꯔꯥꯔꯊꯅꯥꯁꯦ, "ꯑꯦ, ꯁꯤ ꯑꯣꯏꯔꯔꯣꯏ, ꯁꯤꯁꯦ ꯍꯟꯗꯛꯃꯨꯛꯇꯤ" ꯀꯥꯏ ꯊꯥꯗꯣꯛꯄ, ꯒꯤꯚ ꯑꯞ ꯇꯧꯕꯁꯦ, ꯁꯤꯒꯨꯝꯕ ꯃꯌꯥꯝꯁꯤꯡꯁꯤꯅ ꯄ꯭ꯔꯥꯔꯊꯅꯥꯁꯦ ꯊꯤꯟꯊꯍꯟꯕ ꯃꯌꯥꯝ ꯂꯩꯌꯦꯕ꯫ ꯑꯩꯈꯣꯏ ꯑꯗꯨꯃꯁꯨ ꯈꯪꯃꯤꯟꯅꯁꯦꯕꯀꯣ꯫ ꯑꯗꯣ ꯏꯁꯣꯔꯒꯤ ꯁꯥꯏꯠꯇꯩꯗꯤ ꯀꯔꯤꯝꯇ ꯇꯧꯕ ꯂꯩꯇ꯭ꯔꯦ꯫ ꯂꯥꯁ ꯑꯣꯏꯅ ꯑꯩꯈꯣꯏ ꯉꯁꯥꯏ ꯁ꯭ꯀ꯭ꯔꯤꯞꯆꯔꯗꯤ ꯄꯥꯔꯣꯏ, ꯑꯗꯨꯗꯤ ꯀꯩꯅꯣ ꯍꯥꯏꯀꯥꯟꯗ, ꯖꯤꯁꯨ ꯈ꯭ꯔꯤꯁꯇꯅ ꯑꯩꯈꯣꯏꯒꯤ ꯕꯦꯊꯅꯤ ꯁꯍꯔꯗꯒꯤ, ꯈꯨꯡꯒꯪꯗꯒꯤ ꯊꯣꯛꯂꯛꯄ ꯃꯇꯝꯗ, ꯃꯥꯅ ꯐꯥꯎꯔꯛꯄ ꯃꯇꯝꯗ ꯍꯩ ꯄꯥꯝꯕꯤ ꯑꯃ ꯑꯩꯈꯣꯏꯅ ꯀꯔꯁ ꯇꯧꯕ ꯑꯃ ꯎꯏꯗꯅ꯫ ꯀꯩꯒꯤꯅꯣ ꯍꯥꯏ ꯀꯥꯟꯗ, ꯑꯩꯈꯣꯏꯒꯤ ꯍꯩ ꯄꯥꯝꯕꯤꯗꯣ ꯑꯩꯈꯣꯏꯅ ꯑꯗꯨ ꯎꯕꯗ ꯀꯩ ꯎꯏ? ꯉꯁꯥꯏꯒꯤ ꯃꯇꯝ ꯑꯗꯨꯗ ꯍꯩ ꯄꯥꯝꯕꯤ ꯍꯥꯏꯁꯦ ꯂꯣꯏꯅꯃꯛ ꯀꯩꯗꯧꯕ? ꯃꯅꯥꯕꯨ ꯄꯥꯟ ꯇꯥꯔꯒꯗꯤ ꯀꯩꯗꯧꯕ? ꯍꯩ ꯄꯥꯝꯕꯤꯁꯦ ꯂꯣꯏꯅ ꯃꯍꯩ ꯄꯥꯟꯒꯗꯕꯅꯦ ꯍꯥꯏ꯫ ꯑꯗꯒꯤ ꯏꯖꯔꯦꯜꯗ ꯍꯧꯕ ꯍꯩ ꯄꯥꯝꯕꯤꯁꯦ ꯈꯔ ꯃꯈꯜꯗꯤ ꯌꯥꯝꯕ ꯖꯥꯠꯅꯦ꯫ ꯍꯩ ꯄꯥꯝꯕꯤꯁꯦ ꯀꯃꯥꯏꯅ ꯇꯧꯒꯦ ꯍꯥꯏ ꯀꯥꯟꯗ, ꯍꯩ ꯄꯥꯝꯕꯤꯁꯦ ꯃꯅꯥ ꯁꯨꯡꯄꯥꯟ ꯄꯥꯟꯗ꯭ꯔꯤꯉꯩꯗꯀꯣ, ꯃꯅꯥ ꯄꯥꯟꯗ꯭ꯔꯤꯉꯩꯗ ꯃꯍꯩ ꯄꯥꯟꯕ ꯍꯩ ꯄꯥꯝꯕꯤꯁꯨ ꯂꯩꯌꯦꯅ ꯍꯥꯏ꯫ ꯑꯗꯨꯕꯨ ꯑꯗꯨꯗ ꯄꯥꯜꯂꯗꯤ ꯑꯗꯨꯝ ꯎꯔꯅꯤꯗ, ꯃꯅꯥ ꯄꯥꯟꯗ꯭ꯔꯁꯨ꯫ ꯑꯗ ꯑꯗꯨꯗꯤ ꯏꯐꯣꯡ ꯐꯣꯡꯅ ꯎꯔꯅꯦꯕ꯫ ꯑꯗꯨꯕꯨ ꯍꯩ ꯄꯥꯝꯕꯤꯅꯕꯨ ꯃꯅꯥꯕꯨ ꯍꯦꯛ ꯄꯥꯟ ꯇꯥꯔꯗꯤ, ꯑꯦꯕ꯭ꯔꯤ ꯍꯩ ꯄꯥꯝꯕꯤꯁꯦ ꯃꯍꯩ ꯄꯥꯟꯗꯕꯗꯤ ꯌꯥꯗꯦꯕ꯫ ꯑꯗꯨꯒꯤ ꯄꯣꯠ ꯑꯃ ꯂꯩꯕ꯫ ꯑꯗꯨꯒꯤ ꯃꯇꯝ ꯑꯗꯨ ꯖꯤꯁꯨ ꯈ꯭ꯔꯤꯁꯇꯅ ꯑꯔꯥꯝ ꯈꯧꯔꯥꯡꯕꯒ ꯂꯣꯏꯅꯅ ꯊꯕꯛꯇꯨ ꯆꯠꯂꯨꯕꯅꯤꯅ ꯌꯦꯡꯕ ꯃꯇꯝꯁꯤꯗ ꯍꯩ ꯄꯥꯝꯕꯤꯁꯦ ꯃꯥꯅ ꯃꯅꯥ ꯄꯥꯜꯂꯕꯅꯤꯅ, "ꯑꯦ, ꯁꯤꯗꯤ ꯀꯩꯗꯧꯕ? ꯁꯣꯏꯗꯅ ꯃꯍꯩ ꯄꯥꯜꯂꯝꯃꯅꯤ" ꯍꯥꯏꯅ ꯃꯥ ꯆꯪꯁꯤꯜꯂꯨꯕ ꯃꯇꯝꯁꯤꯗ ꯃꯍꯩꯁꯦ ꯄꯥꯜꯂꯝꯗꯕꯅꯦ꯫ ꯃꯍꯩ ꯄꯥꯟꯗꯕꯁꯤꯗ ꯀꯩꯗꯧꯕ? ꯑꯗꯩꯗꯤ ꯃꯁꯤꯗꯤ ꯅꯪꯅ ꯑꯩꯉꯣꯟꯗ ꯁꯥꯖꯟꯅꯕ, ꯅꯪꯅ ꯁꯤ ꯂꯥꯛꯑꯣ, ꯃꯍꯩ ꯄꯥꯜꯂꯦ ꯍꯥꯏꯅ ꯑꯩꯉꯣꯟꯗ ꯋꯥ ꯉꯥꯡꯕ, ꯑꯗꯣ ꯑꯩꯅ ꯆꯪꯁꯤꯜꯂꯨꯀꯥꯟꯗꯅ ꯑꯃꯨꯛ ꯃꯤꯅꯝꯕ ꯅꯪ ꯑꯣꯏꯔꯝꯗꯕ, ꯄꯥꯜꯂꯝꯗꯕ꯫ ꯑꯗ ꯉꯁꯤ ꯍꯥꯏꯕ ꯅꯨꯃꯤꯠꯁꯤꯗꯒꯤ ꯅꯪꯒꯤ ꯄꯥꯝꯕꯤꯁꯤꯗꯒꯤ ꯃꯍꯩ ꯑꯝꯇ ꯄꯥꯟꯗꯕ ꯑꯣꯏꯁꯅꯨ, ꯀꯅꯥꯝꯇꯅ ꯆꯥꯕ ꯐꯪꯗꯕ ꯑꯣꯏꯁꯅꯨ ꯍꯥꯏꯅ ꯁ꯭ꯔꯥꯞ ꯇꯧꯔꯝꯃꯦꯕꯀꯣ꯫ ꯑꯗꯨꯗ ꯑꯩꯈꯣꯏꯅ ꯎꯕꯁꯤ ꯀꯩꯗꯧꯕ? ꯑꯗꯨꯒꯤ ꯆꯠꯂꯨꯔꯀꯥꯟꯗ ꯍꯜꯂꯛꯄ ꯃꯇꯝꯗ, ꯄꯨꯡ 24 ꯃꯇꯨꯡꯗ, ꯅꯣꯡꯉꯥꯜꯂ ꯍꯜꯂꯛꯄ ꯃꯇꯝꯗ ꯍꯩ ꯄꯥꯝꯕꯤꯁꯦ ꯀꯩꯗꯧꯕ? ꯖꯤꯁꯨ ꯈ꯭ꯔꯤꯁꯇꯅ ꯁ꯭ꯔꯥꯞ ꯇꯧꯔꯝꯕ ꯍꯩꯇꯣ, ꯍꯩ ꯄꯥꯝꯕꯤꯗꯣ ꯈꯨꯗꯛꯇ ꯃꯅꯥ ꯀꯪꯗꯦ, ꯑꯗꯨꯕꯨ ꯍꯜꯂꯛꯄ ꯃꯇꯝꯗ ꯀꯩꯗꯧꯕ? ꯀꯪꯉꯒ ꯂꯩꯔꯝꯃꯦ꯫ ꯑꯗꯨꯅ ꯑꯩꯈꯣꯏ ꯉꯁꯥꯏꯒꯤ ꯃꯅꯥ ꯀꯪꯗ꯭ꯔꯤ ꯐꯥꯎꯒꯤꯗꯤ ꯍꯩ ꯄꯥꯝꯕꯤꯁꯦ ꯁꯤꯗ꯭ꯔꯤ ꯍꯥꯏꯕ ꯑꯩꯈꯣꯏ ꯌꯥꯗꯦꯗꯅ꯫ ꯑꯗꯣ ꯃꯔꯨꯗꯤ ꯀꯛꯄ, ꯍꯧꯖꯤꯛꯁꯨ ꯃꯉꯥꯏ ꯁ꯭ꯋꯥꯏꯗ ꯎ ꯑꯃ ꯈꯨꯗꯛꯇ ꯀꯛꯊꯠꯁꯤ, ꯃꯈꯣꯡꯗꯀꯣ꯫ ꯃꯅꯥ ꯇꯒꯠ ꯇꯒꯠ ꯇꯦꯛꯏꯕꯅꯤꯅ, ꯇꯨꯔꯒ ꯂꯩꯇꯥꯔꯁꯨ, ꯁꯝꯅꯗ꯭ꯔ ꯇꯥꯔꯁꯨ ꯃꯔꯨꯒ ꯃꯥ ꯁꯤꯗ꯭ꯔꯤ ꯍꯥꯏꯕꯗꯤ ꯌꯥꯏ, ꯅꯠꯇ꯭ꯔꯥ? ꯀꯪꯗꯕꯗꯨꯗꯤ, ꯀꯪꯉꯛꯄꯗꯨꯗꯤ ꯃꯇꯝ ꯆꯪꯕ ꯌꯥꯏꯕ꯫ ꯑꯗꯨ ꯇꯁꯦꯡꯅ ꯃꯅꯥ, ꯍꯥꯏꯗꯤ ꯁꯝꯅ ꯍꯥꯏꯔꯒ ꯃꯅꯥ ꯍꯤꯡꯅ ꯁꯪꯅ ꯂꯩꯇꯥꯔꯁꯨ ꯀꯛꯈ꯭ꯔꯕꯅꯤꯅ ꯑꯩꯈꯣꯏꯅ ꯄꯥꯝꯕꯤꯗꯨ ꯎꯕꯗ ꯃꯁꯤ ꯁꯤꯔꯦ ꯍꯥꯏꯅ ꯑꯩꯈꯣꯏꯅ ꯂꯧꯕ ꯌꯥꯏꯕ꯫ ꯑꯗꯨꯃꯥꯏꯅ ꯇꯧꯗꯅ ꯑꯩꯈꯣꯏꯅꯅꯦ, ꯄ꯭ꯔꯥꯔꯊꯅꯥꯁꯤ ꯀꯩꯗꯧꯕ, ꯖꯤꯁꯨ ꯈ꯭ꯔꯤꯁꯇꯒꯤ ꯃꯤꯡꯗ ꯑꯩꯈꯣꯏ ꯐꯪꯉꯕꯅꯤ ꯍꯥꯏꯅ ꯑꯩꯈꯣꯏꯅ ꯂꯧꯁꯤꯟꯈꯤ ꯇꯥꯔꯗꯤ, ꯑꯣꯔ ꯀ꯭ꯂꯦꯝ ꯑꯃ ꯇꯧꯗꯅ, ꯁꯩꯇꯥꯟꯒꯤ ꯑꯣꯏꯕ ꯊꯕꯛ ꯊꯧꯔꯝꯁꯤꯡ ꯑꯩꯈꯣꯏ ꯖꯤꯁꯨ ꯈ꯭ꯔꯤꯁꯇꯒꯤ ꯃꯤꯡꯗ ꯀꯛꯊꯠꯈꯤ ꯇꯥꯔꯒꯗꯤ, ꯁꯤ ꯑꯅꯥꯕꯗ ꯍꯥꯏꯔꯣ, ꯑꯩꯒꯤ ꯍꯛꯆꯥꯡꯗ ꯍꯧꯖꯤꯛ ꯑꯁꯥꯕ ꯐꯤꯚꯔ ꯂꯩꯕꯁꯦ, ꯖꯤꯁꯨ ꯈ꯭ꯔꯤꯁꯇꯒꯤ ꯃꯤꯡꯗ ꯑꯁꯥꯕ ꯅꯪ ꯆꯠꯈ꯭ꯔꯣ, ꯅꯪ ꯑꯩꯅ ꯖꯤꯁꯨ ꯈ꯭ꯔꯤꯁꯇ ꯇꯥꯟꯊꯣꯛꯑꯕꯅꯤ, ꯅꯪ ꯃꯔꯨꯗꯩ ꯀꯛꯈ꯭ꯔꯕꯅꯤ, ꯅꯪꯉꯣꯟꯗ ꯑꯃꯨꯛ ꯍꯟꯅ ꯂꯩꯕ ꯌꯥꯔꯣꯏ ꯍꯥꯏ ꯀꯥꯟꯁꯤꯗ, ꯍꯦꯛ ꯇꯧ ꯂꯣꯏꯕꯒ, "ꯑꯦ, ꯏꯍꯟ ꯍꯟꯗꯦꯅꯦ, ꯏꯍꯟ ꯍꯟꯗꯗꯤꯅꯦ ꯁꯥꯕꯁꯦ"꯫ "ꯑꯦ, ꯁꯤꯗꯤ ꯆꯠꯇꯦ" ꯍꯥꯏꯕꯁꯦ, ꯁꯤ ꯑꯩꯈꯣꯏ ꯃꯌꯥꯝ ꯂꯣꯏ ꯑꯅꯝꯕꯅ ꯍꯥꯏꯒꯅꯦꯕ꯫ "ꯆꯠꯇꯦ, ꯁꯤꯗꯤ ꯑꯗꯨꯝ ꯂꯩꯔꯤ" ꯑꯗꯨꯝ ꯍꯥꯏꯒꯅꯦꯕ꯫ ꯁꯤꯗꯤ ꯂꯩꯔꯤꯀꯣ ꯍꯥꯏꯁꯦ ꯈꯟꯒꯅꯦꯕ꯫ ꯀꯩꯒꯤꯅꯣ ꯍꯥꯏꯀꯥꯟꯗ ꯑꯩꯈꯣꯏ ꯃꯤꯠꯁꯤꯅ ꯈꯨꯗꯛꯇ ꯁꯪ ꯁꯪꯅ ꯎꯅꯤꯡꯉꯤ, ꯍꯛꯆꯥꯡꯁꯦ ꯁꯪ ꯁꯪꯅ ꯏꯪꯊꯔꯛꯄꯁꯦ ꯌꯥꯝꯅ ꯈꯨꯗꯛꯇ ꯑꯩꯈꯣꯏ ꯊꯦꯡꯅꯅꯤꯡꯉꯤ꯫ ꯑꯗꯨꯅ ꯁꯤꯗꯤ ꯂꯩꯕꯅꯤꯅꯅꯦ, ꯁꯤꯗꯤ ꯌꯥꯔꯔꯣꯏ, ꯁꯤꯗꯤ ꯐꯠꯇ꯭ꯔꯦꯁꯦ, ꯁꯤꯗ ꯊꯥꯗꯣꯛꯑꯅꯦꯕ꯫ ꯁꯨꯃꯥꯏꯅ ꯇꯧꯕ ꯃꯇꯝꯁꯤꯗꯅꯦ, ꯃꯁꯥꯒꯤ ꯃꯔꯨ ꯃꯔꯥ ꯀꯛꯑꯒ ꯂꯩꯕ ꯄꯣꯠꯁꯦ, ꯑꯩꯈꯣꯏꯅ ꯁꯤꯒꯤ ꯄꯣꯠꯁꯦ ꯎꯅꯤꯡꯕꯁꯤꯅ ꯍꯦꯛꯇ ꯍꯥꯟꯃꯟꯈꯤꯗꯅ ꯑꯩꯈꯣꯏꯅ ꯄ꯭ꯔꯍꯂꯥꯗꯁꯦ ꯃꯌꯥꯏ ꯊꯦꯡꯅ ꯀꯛꯊꯠꯆꯕꯅꯦ꯫ ꯁꯨꯃꯥꯏꯅ ꯇꯧꯕꯗꯒꯤꯅꯦ, ꯃꯌꯥꯝ ꯇꯧꯕ ꯑꯃ ꯂꯩꯌꯦꯕ꯫ ꯑꯁꯤ ꯑꯗꯨꯒꯤ ꯋꯥꯔꯤꯗꯅꯦ ꯌꯥꯝ ꯅꯨꯡꯉꯥꯏꯕ꯫ ꯑꯩ ꯖꯁ ꯁ꯭ꯀ꯭ꯔꯤꯞ ꯑꯝꯇꯪ ꯄꯥꯅꯤꯡꯕ ꯊꯃꯣꯏꯗ ꯑꯃ ꯂꯩ ꯍꯧꯖꯤꯛꯀꯤ ꯖꯒꯥꯗꯨꯗꯀꯣ, ꯑꯗꯨꯗꯪ ꯄꯥ ꯂꯣꯏꯁꯤꯟꯖꯒꯦ꯫ ꯑꯗ ꯍꯩ ꯄꯥꯝꯕꯤꯁꯦꯀꯣ, ꯍꯩ ꯄꯥꯝꯕꯤꯁꯦ ꯋꯥ ꯉꯥꯡꯉꯦ ꯁꯤꯒꯤ, ꯑꯗꯨꯒ ꯃꯆꯤꯟꯗꯤ ꯊꯣꯛꯇꯅꯅꯦ, ꯃꯈꯣꯟꯗꯤ ꯊꯣꯛꯇꯅ ꯋꯥ ꯉꯥꯡꯕꯁꯦ, ꯍꯩ ꯄꯥꯝꯕꯤꯁꯦ ꯁꯤꯗ ꯎꯕ ꯍꯥꯏꯇꯥꯔꯦ꯫ ꯌꯥꯝ ꯊꯤ ꯅꯨꯡꯉꯥꯏꯕ ꯑꯃ ꯑꯗꯨꯗꯣ ꯄꯥ ꯀꯥꯟꯁꯤꯗ ꯑꯩ ꯑꯗꯨꯝꯇꯪ ꯍꯥꯏꯒꯦꯕ꯫ ꯑꯗꯨꯅ ꯑꯩꯈꯣꯏꯁꯦ ꯄ꯭ꯔꯣꯕ꯭ꯂꯦꯝꯁꯦ, ꯑꯩꯉꯣꯟꯗ ꯊꯦꯡꯅꯔꯤꯕ ꯁꯃꯁ꯭ꯌꯥꯁꯤꯡꯁꯤꯅꯅꯦ, ꯑꯩꯉꯣꯟꯗ ꯊꯦꯡꯅꯔꯤꯕ ꯁꯃꯁ꯭ꯌꯥꯁꯤꯡꯁꯤꯅꯅꯦ, ꯈꯣꯟꯖꯦꯜ ꯑꯣꯏꯅꯗꯤ ꯀꯣ ꯊꯣꯛꯂꯛꯑꯣꯏ, ꯑꯗ ꯑꯩꯈꯣꯏꯗꯤ ꯌꯥꯝ ꯉꯥꯡꯕꯗꯤ ꯂꯩꯅꯦꯕ꯫ ꯋꯥ ꯌꯥꯝ ꯉꯥꯡꯅꯤ꯫ ꯈꯨꯗꯝ ꯑꯩꯅ ꯍꯧꯖꯤꯛ ꯍꯥꯏꯕꯗꯣ, ꯋꯥꯔꯤ ꯑꯃꯗ ꯁꯝꯅ ꯍꯥꯏꯔꯒ ꯑꯩ ꯑꯅꯥꯕꯗꯣ ꯀꯛꯊꯠꯈ꯭ꯔꯦ, ꯐꯤꯚꯔꯗꯣꯀꯣ꯫ ꯀꯛꯊꯠꯈꯤꯕ ꯃꯇꯝꯁꯤꯗ ꯍꯧꯖꯤꯛꯀꯤ ꯐꯤꯚꯔꯗꯨꯒꯤ ꯃꯅꯨꯡꯗ ꯂꯩꯕ ꯄꯣꯠꯇꯨꯅꯗꯤ ꯑꯩꯉꯣꯟꯗ ꯀꯩꯗꯧꯕ? ꯃꯥꯅꯅꯦ, ꯈꯣꯟꯖꯦꯜ ꯑꯣꯏꯅ ꯊꯣꯛꯇ ꯇꯥꯔꯁꯨꯅꯦ, ꯑꯩꯉꯣꯟꯗ ꯑꯗꯨꯝ ꯋꯥꯗꯤ ꯉꯥꯡꯉꯦꯕ꯫ "ꯄ꯭ꯔꯚꯥ, ꯅꯪꯅ ꯄ꯭ꯔꯦꯌꯔ ꯇꯧꯗ ꯑꯩ ꯆꯠꯇꯦꯁꯦ, ꯑꯗꯨꯝ ꯂꯩꯖ ꯁꯥꯏꯁꯤꯗ"꯫ ꯁꯤ ꯑꯗꯨꯝ ꯉꯥꯡꯒꯅꯤ꯫ ꯑꯗꯣ ꯃꯥꯅ ꯑꯗꯨꯃꯥꯏꯅ ꯉꯥꯡꯉꯛꯄ ꯃꯇꯝꯗ ꯅꯪꯅ ꯑꯃꯨꯛ ꯔꯦꯁꯄꯣꯟ ꯕꯦꯛ ꯇꯧꯕ ꯑꯃ ꯗꯔꯀꯥꯔ ꯂꯩ꯫ "ꯍꯦ, ꯅꯪ ꯆꯠꯈ꯭ꯔꯕꯅꯦ, ꯅꯪꯗꯤ ꯃꯔꯨꯗ ꯀꯛꯈ꯭ꯔꯕꯅꯦ, ꯉꯥꯏꯍꯥꯛ ꯃꯉꯥꯏꯔꯦ ꯅꯪ ꯂꯩꯒꯦ ꯂꯩꯔꯕꯗ"꯫ ꯁꯤ ꯑꯩꯈꯣꯏꯅꯅꯦ, we have to have the boldness, guts to talk back to the one who talks to us. ꯑꯩꯈꯣꯏꯗ ꯋꯥꯔꯤ ꯁꯥꯔꯛꯏꯕ ꯃꯤꯗꯣ ꯑꯗꯨꯝ ꯍꯜꯂꯒ ꯑꯩꯈꯣꯏ ꯋꯥꯔꯤ ꯁꯥꯖꯟꯕ ꯑꯃ ꯗꯔꯀꯥꯔ ꯂꯩꯌꯦꯕ꯫ ꯑꯗꯨꯒꯤ ꯊꯧꯅꯥꯗꯣ ꯐꯨꯗꯣꯛꯑꯣꯕ ꯅꯪꯅ, ꯑꯗꯨꯗ ꯅꯪꯅ ꯉꯝꯅꯦꯕ꯫ ꯅꯠꯇꯕꯤꯗ ꯅꯪꯅ ꯃꯤꯅ ꯁꯥꯖꯜꯂꯛꯑꯦ, "ꯎꯔꯕ? ꯅꯪ ꯍꯧꯖꯤꯛ ꯐꯤꯚꯔꯒꯤ ꯄ꯭ꯔꯦꯌꯔ ꯇꯧꯕꯗꯣ ꯅꯪ ꯆꯠꯇ꯭ꯔꯤꯁꯤꯕ, ꯁꯥꯔꯤꯕ, ꯄꯥꯏ ꯄꯥꯏ, ꯁꯥꯗ꯭ꯔꯥ? ꯆꯠꯇ꯭ꯔꯤꯁꯤꯕ?" ꯍꯥꯏꯔꯛꯄ ꯃꯇꯝꯗ, "ꯍꯣꯏꯅꯦ, ꯆꯠꯇꯦꯅꯦ, ꯅꯪ ꯍꯥꯏ ꯆꯨꯝꯃꯤꯅꯦ"꯫ ꯁꯤ ꯌꯥꯁꯜꯂꯕ ꯇꯣꯛꯑꯦ꯫ ꯅꯪ ꯑꯗꯨꯝ ꯀꯛꯊꯠꯆꯔꯦ꯫ "ꯆꯨꯝꯃꯤꯅꯦ ꯅꯪ ꯍꯥꯏꯕ꯫ ꯄꯥꯏꯍꯧꯗꯣ ꯄꯥꯏꯔꯤꯅꯦ, ꯁꯥꯏꯅꯦ ꯍꯥꯏꯕ ꯏꯍꯟ ꯍꯟꯗꯦꯅꯦ"꯫ ꯁꯤ ꯀꯩꯅꯣ ꯅꯪ ꯌꯥꯖꯩ, ꯅꯪ ꯀꯛꯊꯠꯆꯩꯅꯦꯕ꯫ ꯑꯗꯨꯒꯤ ꯃꯇꯝꯗ ꯖꯤꯁꯨ ꯈ꯭ꯔꯤꯁꯇꯅ ꯇꯧꯕ ꯑꯃ ꯌꯥꯎꯔꯤꯕ꯫ ꯖꯤꯁꯨ ꯈ꯭ꯔꯤꯁꯇꯅ ꯑꯃꯨꯛ ꯉꯥꯡꯁꯤꯟꯕ ꯑꯃ ꯌꯥꯎꯔꯤ꯫ ꯑꯗꯨꯝ ꯌꯦꯡꯉꯁꯦ꯫ ꯑꯗꯨ ꯏꯟꯇꯔꯦꯁꯇꯤꯡ, ꯈ꯭ꯋꯥꯏ ꯅꯨꯡꯉꯥꯏꯕ ꯍꯥꯏꯇꯥꯔꯦ, ꯑꯩꯅ ꯍꯟꯗꯛ ꯅꯧꯅ ꯄꯥꯕꯗ ꯁꯤ ꯄꯣꯠꯁꯤꯗ꯫ ꯑꯩꯈꯣꯏ ꯀꯩꯅꯣꯗꯒꯤ ꯑꯗꯨꯝ ꯄꯥꯔꯁꯦ꯫ ꯁꯤꯅ ꯑꯩꯈꯣꯏ ꯃꯦꯊ꯭ꯌꯨꯒꯤ ꯑꯦꯀꯥꯎꯟꯗ ꯄꯥ ꯇꯥꯔꯒꯗꯤ, ꯃꯦꯊ꯭ꯌꯨꯗꯗꯤ ꯈꯨꯗꯛꯇ ꯈꯣꯏꯊꯩ ꯍꯥꯏꯕꯁꯤ ꯑꯃ ꯎꯒꯅꯦꯕꯀꯣ꯫ ꯁꯤ ꯆꯞ ꯃꯥꯟꯅꯕ ꯅꯠꯇꯦ, ꯁꯦꯕꯣꯛꯁꯤꯡ ꯃꯈꯜ ꯃꯈꯜꯅ ꯏꯕꯅꯦ꯫ ꯑꯃꯅ ꯉꯁꯥꯏꯒꯤ ꯃꯅꯨꯡꯗꯒꯤ ꯈꯨꯗꯛꯇ ꯈꯣꯏꯊꯕꯗꯣ ꯎꯕꯒꯤ ꯄꯣꯠꯅꯦ, ꯑꯃꯅ ꯃꯦꯅꯤꯐꯦꯁꯇꯦꯁꯟ, ꯉꯁꯥꯏꯒꯤ ꯑꯃꯅ ꯃꯅꯨꯡꯗ ꯎꯕꯗꯣ ꯌꯥꯝ ꯊꯨꯅ ꯎꯕ, ꯑꯃꯅ ꯇꯁꯦꯡꯅ ꯀꯩꯗꯧꯕ, ꯃꯅꯨꯡꯗ ꯀꯛꯈꯤꯕꯗꯣ ꯈꯨꯗꯛꯇ ꯎꯕꯒꯤ ꯄꯣꯠ ꯑꯃ, ꯑꯃꯅ ꯅꯣꯡꯉꯥꯜꯂꯒ ꯇꯁꯦꯡꯅ ꯐꯤꯖꯤꯀꯦꯂꯤ ꯎꯕꯒꯤ ꯄꯣꯠꯇꯨꯒꯤ ꯈꯤꯇꯪ ꯗꯤꯐ꯭ꯔꯦꯟꯁꯇꯨꯗꯤ ꯂꯩꯔꯦ꯫ ꯑꯩꯅ ꯄꯥꯅꯤꯡꯕꯁꯦ, ꯀꯩꯅꯣꯗꯣ, ꯑꯩꯈꯣꯏ ꯃꯥꯔꯛꯀꯤ ꯑꯦꯀꯥꯎꯟꯗꯩ ꯄꯥꯁꯦ, ꯃꯥꯔꯛꯇꯀꯣ꯫ ꯃꯥꯔꯛꯀꯤ ꯆꯦꯞꯇꯔ ꯅꯝꯕꯔꯅꯦ, ꯍꯧꯖꯤꯛꯀꯤ 11ꯒꯤ ꯑꯩꯅ ꯄꯥꯅꯤꯡꯉꯤꯕ ꯖꯒꯥꯁꯦ, ꯑꯩ ꯈꯤꯇꯪ ꯀꯩꯅꯣꯗ ꯄꯥꯔꯒꯦꯅꯦꯀꯣ꯫ ꯀꯩꯅꯣꯗꯒꯤ ꯑꯩ 13ꯗꯤ ꯄꯥꯔꯒꯦ, ꯁꯤꯅ ꯄꯥ ꯂꯣꯏꯁꯤꯜꯂꯒꯦ꯫ And seeing from afar, ꯀꯣ, ꯑꯔꯥꯞꯄꯗꯒꯤ ꯃꯅꯥ ꯃꯌꯥꯝ ꯄꯥꯟꯕꯁꯨ ꯎꯔꯦ, ꯃꯅꯥ ꯁꯨꯅ ꯄꯥꯟꯕꯁꯨ ꯎꯕ ꯃꯇꯝꯁꯤꯗ ꯖꯤꯁꯨ ꯈ꯭ꯔꯤꯁꯇꯅ ꯎꯔꯦꯀꯣ꯫ He went to see if perhaps he would find something on it. ꯆꯥꯕ ꯌꯥꯕ ꯄꯥꯝꯕꯤ, ꯃꯍꯩ, ꯃꯅꯥꯗꯣ ꯌꯥꯝ ꯄꯥꯜꯂꯕꯅꯤꯅ ꯀꯩꯒꯨꯝꯕ ꯆꯥꯕ ꯌꯥꯕ ꯃꯍꯩꯁꯦ ꯈꯔ ꯂꯩꯒꯗ꯭ꯔꯥ ꯆꯪꯉꯀꯥꯟꯁꯤꯗꯀꯣ꯫ When he came to it, ꯆꯪꯁꯤꯜꯂꯨꯀꯥꯟꯗ, he found nothing. ꯃꯥ ꯀꯩꯝꯇ ꯐꯪꯗ꯭ꯔꯦ, ꯃꯍꯩ ꯑꯝꯇ ꯄꯥꯜꯂꯝꯗ꯭ꯔꯦꯕ꯫ ꯃꯅꯥꯕꯨ ꯄꯥꯜꯂꯗꯤ ꯍꯩ ꯄꯥꯝꯕꯤ ꯄꯥꯟꯒꯗꯕꯁꯦ ꯄꯥꯜꯂꯝꯗꯕꯅꯦ, ꯃꯥ ꯃꯤꯅꯝꯕꯅꯦꯕ꯫ ꯑꯗꯨꯅ ꯁꯤꯁꯦ ꯄꯣꯠꯁꯦ ꯑꯃꯔꯣꯝꯗ ꯍꯥꯏꯇꯥꯔꯦ, ꯖꯤꯁꯨ ꯈ꯭ꯔꯤꯁꯇꯗꯅꯦ ꯋꯥ ꯉꯥꯡꯉꯤꯅꯦ ꯁꯤꯁꯦ꯫ ꯁꯤꯁꯤꯅꯦꯕ ꯑꯩꯈꯣꯏꯅꯗꯤ ꯍꯩ ꯄꯥꯝꯕꯤꯅꯕꯨ ꯃꯤꯁꯨ ꯅꯠꯇꯅ ꯀꯃꯥꯏꯅ ꯋꯥ ꯉꯥꯡꯗꯣꯏꯅꯣ ꯍꯥꯏ꯫ ꯕꯥꯏꯕꯜꯗ ꯑꯩꯈꯣꯏ ꯌꯥꯝ ꯌꯥꯎꯋꯤꯗ, ꯂꯣꯂꯥꯅ ꯋꯥ ꯉꯥꯡꯕ ꯃꯇꯥꯡ ꯌꯥꯎꯋꯤ, ꯒꯙꯥꯅꯀꯣ꯫ ꯑꯗꯨꯅ ꯑꯗꯨꯝ ꯍꯩ ꯄꯥꯝꯕꯤꯁꯨ ꯑꯗꯨꯝ ꯃꯈꯣꯟ ꯊꯣꯛꯇꯅ ꯑꯩꯈꯣꯏꯗ ꯋꯥ ꯉꯥꯡꯉꯦ, ꯁꯤ ꯄꯣꯠꯁꯤꯅꯦꯕ꯫ ꯑꯗꯨꯅ ꯁꯝꯅ ꯍꯥꯏꯔꯒ ꯃꯅꯥ ꯌꯥꯝ ꯎꯍꯜꯂꯒ ꯃꯍꯩ ꯄꯥꯜꯂꯦ ꯍꯥꯏꯁꯦ, ꯃꯥ ꯋꯥ ꯉꯥꯡꯉꯤꯅꯦ꯫ ꯋꯥ ꯉꯥꯡꯕꯗꯨꯅ ꯖꯤꯁꯁꯅ ꯑꯟꯗꯔꯁꯇꯦꯟ ꯇꯧꯕꯗꯤ ꯆꯪꯗꯅ ꯇꯧꯔꯤꯅꯦꯕ꯫ ꯁꯤ ꯋꯥ ꯉꯥꯡꯉꯦ ꯍꯥꯏꯁꯦ ꯀꯃꯥꯏꯅ ꯑꯃꯨꯛ ꯀꯟꯐꯔꯝ ꯇꯧꯒꯦ ꯀꯥꯏꯅ ꯌꯦꯡꯉꯨꯀꯣ, ꯃꯈꯥ ꯇꯥꯔꯛꯄꯗ꯫ When he came to it, ꯃꯥ ꯂꯥꯛꯀꯥꯟꯗ, he found nothing but leaves, ꯃꯅꯥ ꯅꯠꯇꯅ ꯀꯔꯤꯒꯨꯝꯕ ꯑꯝꯇ ꯄꯥꯜꯂꯝꯗ꯭ꯔꯦ꯫ For it was not a season for figs, ꯀꯣ꯫ ꯐꯤꯒꯀꯤ ꯁꯤꯖꯟ ꯅꯠꯇꯕ ꯃꯇꯝꯗ ꯃꯥꯅ, ꯍꯥꯏꯗꯤ ꯍꯩ ꯄꯥꯝꯕꯤꯁꯤꯒꯤ ꯁꯤꯖꯟ ꯑꯣꯏꯔꯀꯥꯟꯗ ꯃꯍꯩ, ꯍꯥꯏꯗꯤ ꯃꯅꯥ ꯁꯨꯡꯅ ꯄꯥꯟꯒꯗꯕꯁꯦ, ꯃꯅꯥ ꯌꯥꯝ ꯄꯥꯟꯒꯗꯕꯁꯦ, ꯁꯤꯖꯟ ꯅꯠꯇꯕꯗ ꯃꯥꯅ ꯃꯅꯥꯁꯦ ꯄꯥꯟꯁꯤꯜꯂꯒ ꯃꯍꯩ ꯄꯥꯟꯕ ꯁꯥꯖꯤꯜꯂꯨꯕꯅꯦꯕ ꯉꯁꯥꯏ ꯍꯩ ꯄꯥꯝꯕꯤꯁꯤꯅ꯫ ꯆꯪꯁꯤꯜꯂꯨꯅꯦ ꯑꯗꯨꯗꯒꯤ꯫ ꯑꯗꯨꯅ ꯀꯃꯥꯏꯅ ꯍꯥꯏꯒꯦ ꯀꯥꯟꯗꯀꯣ, ꯏꯟ ꯔꯦꯁꯄꯣꯟꯁ, ꯑꯗꯨ ꯃꯥꯅ ꯑꯗꯨꯃꯥꯏꯅ ꯃꯉꯣꯟꯗ, "ꯑꯩ ꯃꯅꯥ ꯌꯥꯝ ꯄꯥꯜꯂꯤꯁꯤ ꯎꯗ꯭ꯔꯣ? ꯃꯍꯩꯁꯦ ꯄꯥꯜꯂꯝꯃꯗꯤ ꯂꯥꯎꯅꯦ ꯅꯪ ꯆꯥꯅꯤ", ꯖꯤꯖꯁꯁꯦ ꯁꯥꯟꯅꯕ ꯃꯇꯝꯁꯤꯗ ꯃꯥ ꯁꯥꯎꯕꯅꯦ ꯖꯤꯖꯁꯅ꯫ ꯑꯗ ꯏꯟ ꯔꯦꯁꯄꯣꯟꯁ, ꯃꯗꯨꯒꯤ ꯃꯥꯅ ꯋꯥ ꯉꯥꯡꯉꯛꯏꯁꯦ ꯑꯩꯈꯣꯏ ꯀꯃꯥꯏꯅ ꯈꯪꯉꯦ ꯀꯥꯟꯗ, ꯏꯟ ꯔꯦꯁꯄꯣꯟꯁ, ꯃꯥꯅ ꯑꯗꯨ ꯍꯥꯏꯔꯛꯄ ꯑꯗꯨꯗ ꯖꯤꯁꯨ ꯈ꯭ꯔꯤꯁꯇꯅ ꯄꯥꯎꯈꯨꯝ ꯍꯜꯂꯗꯨꯅ, ꯏꯟ ꯔꯦꯁꯄꯣꯟꯁ꯫ ꯁꯤꯁꯦ ꯑꯩꯈꯣꯏꯅ NIV ꯚꯔꯖꯟꯗ ꯄꯥꯀꯥꯟꯗꯀꯣ, ꯌꯥꯝ ꯊꯤꯅ ꯅꯨꯡꯉꯥꯏꯕꯁꯦꯀꯣ, ꯏꯟ ꯔꯦꯁꯄꯣꯟꯁꯀꯤ ꯍꯥꯏꯗꯣꯀꯣ, ꯑꯩ ꯄꯥꯔꯛꯀꯦꯕꯀꯣ꯫ NIVꯗꯅ ꯀꯃꯥꯏꯅ ꯍꯥꯏꯒꯦ ꯀꯥꯟꯗꯀꯣ, ꯖꯤꯁꯨꯅ ꯋꯥꯔꯤꯒ ꯁꯥꯟꯅꯩ ꯍꯥꯏꯅꯤ ꯁꯤꯅꯤꯀꯣ꯫ ꯍꯧꯖꯤꯛꯀꯤ ꯑꯩꯗꯨ, ꯍꯧꯖꯤꯛꯀꯤꯗꯣ ꯀꯌꯥꯅꯣ? 11ꯒꯤ ꯀꯌꯥꯅꯣ? 14ꯗꯅꯤꯀꯣ꯫ NIVꯗ ꯅꯠꯇꯕ ꯃꯥꯜꯂꯦ ꯑꯩ ꯁꯤꯗ꯫ ꯀꯩꯅꯣ ꯑꯗꯨꯝ ꯌꯦꯡꯒꯦꯀꯣ꯫ ꯍꯥ? ꯁꯤ ꯅꯠꯇꯕ ꯚꯔꯖꯟꯗꯤ꯫ ꯁꯤ ꯂꯩꯔꯦ꯫ KJVꯗ ꯑꯩ, ꯀꯩꯅꯣ, NIVꯗ ꯍꯥꯏꯕ ꯅꯠꯇꯦ꯫ ꯍꯧꯖꯤꯛꯀꯤꯗꯣ, ꯍꯧꯖꯤꯛ ꯑꯩꯅ NKJVꯗꯅꯤꯗ, ꯏꯟ ꯔꯦꯁꯄꯣꯟꯁ ꯍꯥꯏꯗꯣ꯫ ꯖꯤꯁꯅ ꯍꯥꯏꯕꯗꯤꯀꯣ, ꯃꯤ ꯑꯃꯅ ꯋꯥꯍꯪ ꯍꯪꯗꯅ ꯖꯤꯁꯨꯅ ꯄꯥꯎꯈꯨꯝ ꯄꯤꯔꯦ ꯍꯥꯏ ꯌꯥꯄꯣꯟꯇꯦ꯫ ꯃꯤꯅ ꯀꯩꯝꯇ ꯑꯩꯉꯣꯟꯗ ꯍꯪꯗꯅ ꯑꯩ ꯋꯥꯍꯪꯗꯨ ꯈꯨꯝꯃꯒꯦ ꯍꯥꯏ ꯌꯥꯄꯣꯟꯇꯦꯕ꯫ ꯂꯛꯀꯤ ꯕꯥꯕꯨꯅ ꯀꯩꯝꯇ ꯀꯣꯏꯁꯟ ꯑꯩꯉꯣꯟꯗ ꯍꯪꯗꯅ, "ꯂꯛꯀꯤ ꯕꯥꯕꯨ, ꯐꯔꯦ, ꯑꯩ ꯄꯥꯎꯈꯨꯝꯗꯨ ꯄꯤꯔꯒꯦꯀꯣ, ꯅꯪ ꯋꯥꯍꯪꯗꯨꯒꯤ" ꯍꯥꯏ ꯌꯥꯄꯣꯟꯇꯦ, ꯁꯨꯡꯍꯪ ꯍꯪꯗꯅ꯫ ꯑꯗꯨꯅ ꯖꯤꯁꯨ ꯈ꯭ꯔꯤꯁꯇꯗ ꯀꯩꯅꯣꯅ, ꯍꯩ ꯄꯥꯝꯕꯤꯅ ꯀꯣꯏꯁꯟ ꯍꯪꯉꯦꯁꯦ, ꯋꯥꯔꯤ ꯁꯥꯏꯁꯦ ꯑꯩꯈꯣꯏ ꯈꯪꯉꯦꯕ ꯁꯤꯗ꯫ ꯑꯗꯨꯅ KJVꯗ ꯄꯥꯀꯥꯟꯗꯀꯣ, 14ꯁꯦ, "Jesus answered" ꯀ ꯍꯥꯏ꯫ ꯖꯤꯁꯨ ꯈ꯭ꯔꯤꯁꯇꯅ ꯄꯥꯎꯈꯨꯝ ꯄꯤꯔꯝꯃꯤ꯫ ꯀꯅꯥꯗꯅꯣ? "And said unto it." ꯍꯩ ꯄꯥꯝꯕꯤꯗꯨꯅ it ꯍꯥꯏꯁꯦ꯫ ꯑꯗ ꯍꯩ ꯄꯥꯝꯕꯤꯗꯨ ꯖꯤꯁꯨ ꯈ꯭ꯔꯤꯁꯇꯅ ꯋꯥꯔꯤ ꯁꯥꯏ꯫ ꯑꯩꯈꯣꯏꯅ ꯈꯟꯅ ꯀꯩꯅꯣ ꯃꯥꯅ ꯄꯥꯝꯕꯤꯒ ꯋꯥꯔꯤ ꯁꯥꯏ, ꯑꯉꯥꯎꯕ ꯇꯥꯏꯞꯇ꯫ ꯖꯤꯁꯨ ꯉꯥꯎꯕ ꯅꯠꯇꯦ꯫ ꯋꯥꯔꯤ ꯁꯥꯕꯗꯣ ꯃꯥ ꯂꯣꯏ ꯇꯥꯔꯤꯅꯦ꯫ ꯍꯩ ꯄꯥꯝꯕꯤꯅ ꯁꯥꯖꯟꯅꯕ ꯃꯌꯥꯝꯗꯣ꯫ ꯑꯗꯨꯗ ꯍꯩ ꯄꯥꯝꯕꯤꯗ ꯍꯥꯏ, "Jesus answered and said to it." ꯍꯥꯏꯔꯛꯏꯅꯦꯕ꯫ ꯁꯤꯗ ꯎꯕꯁꯤ ꯀꯩꯅꯣ, ꯖꯤꯁꯨ ꯈ꯭ꯔꯤꯁꯇꯅ ꯄꯥꯎꯈꯨꯝ ꯑꯗꯨ ꯄꯤꯔꯝꯃꯤ꯫ ꯃꯥꯅ ꯌꯥꯝ ꯀꯟꯅ ꯍꯪꯉꯛꯈꯤꯕ ꯋꯥꯍꯪ ꯄꯥꯎꯈꯨꯝ ꯃꯌꯥꯝꯗꯣ ꯍꯩ ꯄꯥꯝꯕꯤꯅ ꯄꯥꯎꯈꯨꯝ ꯄꯤꯔꯝꯃꯤ꯫ "No man," ꯀꯣ, "eat fruit of you, thee hereafter forever." ꯉꯁꯤ ꯍꯥꯏꯕ ꯅꯨꯃꯤꯠꯁꯤꯗꯒꯤ ꯅꯪ ꯅꯄꯨꯟꯁꯤ ꯆꯨꯞꯄꯒꯤ ꯑꯣꯏꯅ ꯅꯪꯅ ꯍꯦꯛ ꯁꯦꯝ ꯄꯥꯜꯂꯤꯉꯩꯗꯤ ꯀꯩꯗꯧꯕ, ꯑꯃꯨꯛ ꯍꯟꯅ ꯅꯪ ꯆꯥꯗꯕ ꯑꯣꯏꯁꯅꯨ, ꯅꯪ ꯍꯩ ꯄꯥꯝꯕꯤꯗꯨ ꯀꯔꯁ ꯇꯧꯔꯝꯃꯦꯕ, ꯀꯛꯊꯠꯂꯝꯕꯅꯦꯕ꯫ ꯑꯗꯣ ꯑꯩꯈꯣꯏꯅ ꯁꯤ ꯎꯕꯁꯦ, ꯁꯨꯃꯥꯏꯅ ꯄꯥꯎꯈꯨꯝ, ꯑꯩꯈꯣꯏ ꯋꯥꯍꯪ ꯄꯥꯎꯍꯪ ꯌꯥꯝ ꯇꯧꯕꯁꯦ, ꯋꯥ ꯉꯥꯡꯗꯕꯤꯗ, ꯃꯈꯣꯟꯗꯤ ꯊꯣꯛꯄ ꯅꯠꯇꯦ, ꯑꯗꯨꯕꯨ ꯋꯥꯔꯤ ꯁꯥꯟꯅꯩꯅꯤꯗꯅ꯫ ꯑꯗꯨꯅ ꯑꯩꯈꯣꯏꯒꯤ ꯄꯨꯟꯁꯤꯗꯁꯨꯅꯦ, ꯄ꯭ꯔꯦꯌꯔ ꯇꯧꯔ ꯃꯇꯨꯡꯗꯅꯦ, ꯍꯧꯖꯤꯛꯀꯤꯗꯣ ꯆꯞ ꯃꯥꯟꯅꯩꯕ꯫ ꯑꯣꯏꯔꯕ? ꯅꯪ ꯄ꯭ꯔꯦꯌꯔ ꯇꯧꯔ, ꯅꯪ ꯍꯧꯖꯤꯛ ꯖꯤꯁꯨ ꯈ꯭ꯔꯤꯁꯇ ꯃꯤꯡꯗ ꯑꯅꯥꯕ ꯆꯠꯈ꯭ꯔꯦꯅ ꯍꯥꯏꯕ ꯃꯇꯝꯗ, ꯐꯤꯚꯔꯁꯦ ꯆꯠꯈ꯭ꯔꯦ ꯍꯥꯏꯕ ꯃꯇꯝꯁꯤꯗ ꯌꯦꯡꯉꯣ, ꯑꯣꯏꯔꯕ? ꯆꯠꯇ꯭ꯔꯤꯁꯦꯕ꯫ ꯁꯤꯁꯦ ꯋꯥꯔꯤ ꯁꯥꯏꯅꯦꯕ ꯑꯩꯈꯣꯏ꯫ ꯁꯨꯃꯥꯏꯅ ꯇꯧꯗꯅ problem will talk us. ꯑꯩꯈꯣꯏꯗ ꯌꯥꯝ ꯁꯥꯔꯛꯀꯅꯦꯕ, ꯌꯥꯝ ꯁꯥꯔꯛꯀꯅꯤ꯫ ꯑꯗꯨꯝ ꯖꯤꯁꯨ ꯈ꯭ꯔꯤꯁꯇꯅ ꯄꯥꯎꯈꯨꯝ ꯈꯨꯝꯃꯤꯁꯦ, ꯍꯩ ꯄꯥꯝꯕꯤꯅ ꯍꯩ ꯄꯥꯝꯕꯤꯗꯣ ꯌꯥꯝ ꯂꯩꯔꯦ ꯃꯍꯩ ꯍꯥꯏꯅ ꯍꯥꯏꯖꯜꯂꯨꯀꯥꯟꯗ ꯖꯤꯁꯨ ꯈ꯭ꯔꯤꯁꯇ ꯑꯃꯨꯛ ꯈꯨꯝꯕ ꯍꯩꯈꯤꯗꯅ, ꯑꯃꯨꯛ ꯖꯤꯁꯨ ꯈ꯭ꯔꯤꯁꯇꯅ ꯑꯟꯁꯔ ꯄꯥꯎꯈꯨꯝ ꯄꯤꯁꯜꯂꯦ ꯍꯥꯏꯗꯅ, ꯑꯗꯨꯒ ꯃꯥ ꯑꯃꯨꯛ ꯀꯔꯁ ꯇꯧꯋꯤꯗꯅ꯫ ꯑꯗꯨꯃꯥꯏꯅ ꯇꯧꯗꯅ ꯑꯩꯈꯣꯏꯒꯤ ꯄꯨꯟꯁꯤꯗꯅꯦ, ꯌꯦꯡꯉꯣ, ꯇꯧꯔ ꯃꯇꯨꯡꯁꯤꯗ ꯐꯠꯇ꯭ꯔꯤꯁꯨꯕ, ꯂꯩꯔꯤꯁꯨꯕꯗ ꯍꯥꯏꯔꯛꯀꯅꯦꯕ, ꯂꯩꯔꯤꯁꯨꯗ꯭ꯔꯥ, ꯆꯠꯇ꯭ꯔꯤꯁꯨꯕ ꯑꯗꯨꯝ ꯍꯥꯏꯔꯛꯀꯅꯦꯕ꯫ ꯑꯗꯣ ꯑꯩꯈꯣꯏꯅ ꯃꯈꯥ ꯇꯥꯅ, "ꯍꯣꯏꯅꯦ, ꯆꯨꯝꯃꯤ ꯅꯪ ꯍꯥꯏꯅꯦ, ꯆꯨꯝꯃꯤꯅꯦ ꯅꯪ ꯍꯥꯏꯁꯦ", ꯁꯨꯃꯥꯏꯅ ꯌꯥꯁꯟꯕ ꯑꯃ, ꯈꯨꯌꯥꯁꯦ꯫ ꯑꯗ ꯑꯃꯅ, "ꯍꯦ, ꯅꯆꯤꯟ ꯊꯤꯒꯅꯣ, ꯅꯪ ꯂꯣꯏꯈ꯭ꯔꯕꯅꯦ ꯃꯅꯨꯡꯗ, ꯑꯩ ꯈꯪꯉꯦ, ꯅꯪ ꯉꯥꯏꯍꯥꯛꯀꯤ ꯋꯥꯅꯦ, ꯅꯪ ꯁꯤꯗ ꯏꯪꯊꯔꯛꯄꯒꯤꯗ ꯃꯇꯝ ꯅꯪ ꯉꯥꯏꯍꯥꯛꯇꯪ ꯂꯧꯕꯗꯤ ꯌꯥꯏ, ꯅꯪꯁꯦ ꯂꯣꯏꯈ꯭ꯔꯕꯅꯦ" ꯍꯥꯏꯅ ꯑꯩꯈꯣꯏꯅ ꯑꯃꯨꯛ ꯉꯥꯡꯁꯤꯟꯕ ꯍꯩꯔꯕ, ꯇꯣꯛ ꯕꯦꯛ ꯇꯧꯔꯕ, ꯖꯤꯁꯨ ꯈ꯭ꯔꯤꯁꯇ ꯑꯃꯨꯛ ꯋꯥꯈꯨꯝ ꯋꯥꯔꯤ ꯁꯥꯟꯅꯩꯁꯦ꯫ ꯁꯨꯃꯥꯏꯅ ꯑꯩꯈꯣꯏ ꯋꯥꯔꯤ ꯁꯥꯟꯅ ꯍꯩꯇꯥꯔꯗꯤꯅꯦ, ꯀꯃꯥꯏꯅ ꯇꯧꯔꯤ? ꯂꯥꯁꯇ ꯍꯩ ꯄꯥꯝꯕꯤꯗꯨꯗꯤ ꯀꯪꯉꯦ ꯍꯥꯏꯕ ꯅꯠꯇ꯭ꯔꯣ? ꯑꯗꯨꯃꯥꯏꯅ ꯇꯧꯔ ꯀꯪꯉꯛꯀꯅꯦꯕ꯫ ꯑꯗꯨ ꯅꯠꯇꯕꯤꯗ, "ꯑꯣꯖꯥ, ꯁꯥꯏꯁꯤꯕ, ꯆꯠꯇ꯭ꯔꯤꯁꯤꯕ" ꯍꯥꯏ ꯀꯥꯟꯗ, "ꯍꯣꯏꯅꯦ, ꯅꯪ ꯍꯥꯏ ꯆꯨꯝꯃꯤꯅꯦ, ꯆꯠꯇ꯭ꯔꯤꯅꯦ, ꯄꯨꯔꯥ ꯁꯦꯡꯕꯅꯦ ꯅꯪ ꯍꯥꯏꯁꯤꯗꯤ, ꯅꯪ ꯍꯥꯏꯁꯤꯃꯨꯛ ꯁꯦꯡꯕ ꯂꯩꯇ꯭ꯔꯦ", ꯌꯥꯁꯜꯂꯕ ꯇꯣꯛꯑꯦ꯫ ꯁꯨꯃꯥꯏꯅ ꯇꯧꯗꯅ ꯑꯩꯈꯣꯏ ꯄꯥꯎꯈꯨꯝꯁꯦ ꯊꯤꯟꯗꯕꯁꯦ ꯁꯨꯃꯥꯏꯅ ꯑꯣꯏꯌꯦꯕ꯫ ꯑꯩꯅ ꯍꯥꯏꯖꯅꯤꯡꯉꯤꯅꯦ꯫ ꯑꯗꯨꯅ ꯖꯤꯁꯨ ꯈ꯭ꯔꯤꯁꯇꯒꯤ ꯁꯥꯏꯠꯇꯒꯤꯗꯤ ꯀꯩꯗꯧꯕ? ꯑꯩꯈꯣꯏ ꯅꯦꯚꯔ ꯈꯨꯗꯛꯇ ꯊꯥꯗꯣꯛꯄ, ꯈꯔ ꯑꯃꯅ ꯊꯨꯅ ꯊꯥꯗꯣꯛꯄ, ꯑꯗꯨꯒ ꯇꯞꯊꯅ ꯊꯥꯗꯣꯛꯄꯁꯦ ꯀꯔꯤꯝ ꯂꯩꯇꯦ꯫ ꯑꯩꯅ ꯁꯦ ꯒ꯭ꯔꯦꯁꯅ ꯀꯩꯗꯧꯕ? ꯊꯧꯖꯥꯜꯅ ꯄꯤꯔꯤꯕ ꯄꯣꯠꯁꯤꯗꯤ ꯂꯣꯏꯅ ꯏꯃꯤꯗꯤꯌꯦꯠ ꯉꯥꯛꯇꯅꯦꯕ꯫ ꯑꯗꯨꯕꯨ ꯄꯥꯎꯈꯨꯝ ꯇꯞꯄ ꯊꯨꯕꯁꯦ ꯕꯥꯏꯕꯜꯗꯁꯨ ꯎꯏ꯫ ꯎꯔꯤ ꯄꯣꯠꯁꯦ ꯀꯔꯤ ꯃꯔꯝꯅꯅꯣ ꯍꯥꯏ ꯇꯥꯔꯗꯤ, ꯑꯟꯕꯤꯂꯤꯐ ꯂꯩꯇꯕ, ꯑꯩꯈꯣꯏꯅ ꯉꯁꯥꯏꯒꯤ ꯄ꯭ꯔꯥꯔꯊꯅꯥ ꯇꯧꯕꯗ ꯑꯩꯈꯣꯏꯅ ꯀꯛꯊꯠꯆꯕ, ꯑꯗꯒꯤ ꯄ꯭ꯔꯣꯕ꯭ꯂꯦꯝꯁꯤꯡꯗꯨꯅ ꯌꯥꯗꯦ ꯌꯥꯗꯦ ꯍꯥꯏꯕꯗ ꯑꯩꯈꯣꯏꯅ ꯌꯥꯁꯟꯕ ꯃꯇꯝꯗꯅꯦ, ꯑꯩꯈꯣꯏꯗ ꯊꯤꯟꯊꯖꯕꯅꯦ꯫ ꯏꯁꯣꯔꯒꯤ ꯁꯥꯏꯠꯇ ꯃꯔꯥꯜ ꯑꯝꯇ ꯂꯩꯇꯦ, ꯂꯥꯜꯂꯤꯁꯦ ꯑꯩꯈꯣꯏ ꯁꯥꯏꯠꯇ ꯑꯣꯏ ꯍꯥꯏꯕꯁꯦ ꯁꯤꯅꯤꯗ꯫ ꯑꯩꯈꯣꯏ ꯄ꯭ꯔꯥꯔꯊꯅꯥꯁꯤꯗ ꯃꯈꯜ ꯃꯈꯜꯒꯤ ꯁꯤꯒꯤ ꯄꯣꯏꯟꯠꯁꯤꯗ ꯈꯪꯉꯒ ꯄ꯭ꯔꯥꯔꯊꯅꯥ ꯇꯧꯕ ꯃꯇꯝꯗ ꯑꯅꯥꯕꯒꯤꯕꯨ ꯑꯣꯏꯔꯣ, ꯑꯃꯕꯨ ꯑꯣꯏꯔꯣ, ꯀꯣ, ꯑꯩꯈꯣꯏꯁꯦ ꯈꯪꯃꯤꯟꯅꯁꯤ꯫ ꯑꯔꯣꯏꯕ ꯑꯣꯏꯅ ꯂꯥꯁꯇ ꯉꯁꯥꯏꯒꯤ ꯄꯣꯏꯟꯠꯁꯤꯡꯗꯣ ꯅꯤꯡꯁꯤꯡꯕ ꯑꯣꯏꯅ ꯑꯃꯨꯛꯇꯪ ꯍꯥꯏꯖꯒꯦ꯫ ꯑꯗꯨꯗꯤ ꯀꯩꯅꯣ ꯀꯥꯟꯗ, ꯄ꯭ꯔꯥꯔꯊꯅꯥ ꯇꯧꯕꯁꯤ ꯀꯩꯗꯧꯕ? ꯅꯤꯕ ꯈꯛꯇ ꯅꯠꯇꯦ ꯍꯥꯏꯕꯁꯤꯃ ꯈꯪꯕꯤꯔꯣ꯫ ꯏꯍꯥꯟ ꯑꯍꯥꯟꯕꯗ ꯏꯁꯣꯔꯒ ꯃꯔꯤ ꯀ꯭ꯂꯣꯁꯅꯦ ꯁꯦꯝꯕꯤꯔꯣ꯫ ꯃꯈꯥ ꯇꯥꯕꯗꯤꯀꯣ, ꯍꯪꯁꯨ ꯍꯪꯒꯅꯤ, ꯍꯪꯂꯁꯨ ꯁꯨꯄꯔꯅꯦꯆꯨꯔꯦꯜ ꯁꯄ꯭ꯂꯥꯏ ꯇꯧꯔꯛꯀꯅꯤ ꯍꯥꯏꯕꯁꯦ ꯁꯤꯝꯇꯪ ꯊꯥꯖꯕꯤꯌꯨ ꯍꯥꯏꯔꯒ ꯑꯩ ꯃꯌꯥꯝꯗ ꯁ꯭ꯋꯥꯏ ꯂꯣꯏꯁꯤꯟꯖꯒꯦ꯫